ꯃꯤꯠꯌꯦꯡ ꯇꯥꯕꯤꯔꯤꯕ ꯄꯨꯝꯅꯃꯛꯄꯨ ꯇꯥꯏꯝꯁ ꯑꯣꯐ ꯃꯅꯤꯄꯨꯔꯅ ꯇꯔꯥꯝꯅ ꯑꯣꯛꯆꯔꯤ꯫ ꯑꯗꯨꯅ ꯉꯁꯤꯁꯨ ꯑꯩꯈꯣꯏꯒꯤ ꯂꯝꯗꯝ ꯑꯁꯤꯒꯤ ꯃꯤꯌꯥꯝꯗ ꯊꯣꯏꯗꯣꯛ ꯍꯦꯟꯗꯣꯛꯄ ꯃꯇꯤꯛ ꯃꯒꯨꯟ ꯂꯩꯔꯕ ꯑꯃꯁꯨꯡ ꯃꯤꯌꯥꯝꯒꯤ ꯁꯦꯕꯥ ꯇꯧꯗꯨꯅ ꯂꯥꯛꯄ ꯑꯥꯔꯠ ꯑꯃꯁꯨꯡ ꯀꯜꯆꯔꯒꯤ ꯍꯤꯔꯝꯁꯤꯗ ꯍꯥꯏꯖꯕ ꯇꯥꯔꯦ, ꯉꯁꯤꯅ ꯑꯩꯈꯣꯏ ꯁꯨꯃꯥꯡ ꯂꯤꯂꯥꯒꯤ ꯃꯔꯛꯇꯒꯤ ꯊꯣꯏꯗꯣꯛ ꯍꯦꯟꯗꯣꯛꯅ ꯃꯌꯥꯝꯅ ꯑꯦꯛꯁꯦꯞ ꯇꯧꯕꯤꯔꯕ, ꯃꯌꯥꯝꯅ ꯃꯍꯥꯛꯀꯤ ꯂꯤꯂꯥ ꯀꯌꯥ ꯀꯌꯥ ꯑꯃ, ꯃꯔꯨꯑꯣꯏꯅ ꯏꯅꯝꯃ ꯑꯃꯁꯨꯡ ꯄꯤꯁꯃꯦꯀꯔꯒꯤ ꯍꯧꯖꯤꯛꯐꯥꯎꯗ ꯑꯗꯨꯝ ꯁꯥꯟꯅꯔꯤꯕ ꯂꯤꯂꯥ ꯑꯁꯤꯗ ꯃꯇꯤꯛ ꯃꯒꯨꯟ ꯂꯩꯅ ꯁꯥꯟꯅꯕꯤꯔꯤꯕ ꯑꯗꯨꯒꯨꯝꯂꯕ ꯑꯩꯈꯣꯏ ꯏꯅꯥꯎ RK, ꯃꯌꯥꯝꯅꯗꯤ RK ꯍꯥꯏꯒꯦꯅ ꯈꯪꯕꯤꯕ ꯑꯩꯈꯣꯏꯒꯤ ꯔꯟꯖꯤꯠ ꯀꯨꯃꯥꯔ ꯃꯐꯝ ꯑꯁꯤ ꯂꯦꯝꯖꯤꯟꯗꯨꯅ ꯂꯩꯔꯦ꯫ So, welcome, RK. Thank you, Tom. ꯑꯩꯈꯣꯏꯒꯤ ꯃꯔꯨꯑꯣꯏꯅ ꯍꯥꯏꯖ ꯇꯥꯔꯦꯀꯣ, ꯃꯌꯥꯝꯁꯤ ꯑꯩꯈꯣꯏ ꯃꯤꯡ ꯑꯃꯃꯝ ꯁꯨꯝ ꯂꯩꯗꯅ, ꯑꯩꯈꯣꯏ ꯐꯤꯂꯝꯗꯁꯨ ꯍꯥꯏꯔꯒ ꯂꯝꯖꯥꯇꯣꯝꯕ ꯀꯥꯏ ꯈꯪꯅꯩꯅ꯫ ꯍꯣꯏ꯫ ꯃꯌꯥꯝꯁꯨ RKꯗꯒꯤ ꯍꯦꯟꯅ ꯁꯨꯝ RK ꯍꯥꯏꯔꯒꯗꯤ ꯑꯗꯨꯝ ꯁꯝꯅ ꯑꯗꯨꯝ ꯈꯪꯅꯔꯦꯀꯣ꯫ ꯍꯣꯏ꯫ ꯑꯗꯨꯅ ꯃꯌꯥꯝꯗ ꯑꯩꯈꯣꯏ ꯈꯪꯍꯟꯕ ꯑꯣꯏꯅ, ꯑꯩꯗꯤ ꯁꯤꯗꯤ ꯃꯐꯝ ꯄꯣꯛꯐꯝꯗꯤ ꯏꯃꯥ ꯏꯄꯥꯅ ꯃꯤꯡ ꯑꯗꯨꯅꯤ ꯍꯥꯏꯐꯦꯠꯇꯪ ꯑꯩꯈꯣꯏꯗꯣ ꯏꯟꯇ꯭ꯔꯣꯗ꯭ꯌꯨꯁ ꯍꯣꯏ, ꯐꯅꯤ꯫ ꯄꯤꯕꯤꯌꯨꯀꯣ꯫ ꯑꯩꯒꯤ ꯃꯤꯡ ꯔꯒꯤꯠ ꯀꯨꯃꯥꯔ, ꯌꯨꯝꯅꯥꯛ ꯇꯣꯏꯖꯝ꯫ ꯑꯩꯁꯤ ꯊꯝꯕꯥꯜꯈꯣꯡ ꯁꯥꯕ ꯂꯩꯀꯥꯏ ꯍꯥꯏꯔꯤꯕ ꯂꯝꯗꯝꯗꯨꯗꯒꯤꯅꯤ꯫ ꯑꯩꯒꯤ ꯐꯥꯗꯔꯒꯤ ꯃꯤꯡꯅ ꯇꯣꯏꯖꯝ ꯔꯘꯨꯄꯇꯤ, ꯏꯃꯥꯒꯤ ꯃꯤꯡꯅ ꯇꯣꯏꯖꯝ ꯒꯤꯇꯥ꯫ ꯑꯩꯒꯤ ꯏꯆꯤꯟ ꯏꯅꯥꯎ ꯑꯍꯨꯝꯅꯤ, ꯑꯩꯅ ꯑꯍꯟꯅꯤ꯫ ꯑꯗꯣ ꯁꯤ ꯃꯉꯥꯏꯔꯦ꯫ ꯑꯗꯨ ꯀꯩꯅꯣꯒꯤꯅ ꯑꯩꯈꯣꯏꯒꯤ RKꯒꯤ ꯍꯥꯏꯇꯥꯔꯦꯀꯣ, RKꯒꯤ ꯁꯤ ꯍꯧꯖꯤꯛꯁꯤ ꯌꯨꯝꯒꯗꯤ ꯄꯥꯟꯕꯤꯔꯦꯀꯣ? ꯍꯣꯏ, ꯑꯩ ꯌꯨꯝ ꯄꯥꯟꯖꯔꯦ꯫ ꯍꯣꯏ, ꯍꯣꯏ꯫ ꯑꯩꯒꯤ ꯏꯆꯥꯅꯨꯄꯥ ꯑꯃ ꯂꯩꯖꯔꯦ꯫ ꯑꯣꯀꯦ, ꯏꯆꯥꯅꯨꯄꯥꯒꯤ ꯃꯤꯡꯅ? ꯏꯆꯥꯅꯨꯄꯥꯁꯦ, ꯑꯩꯒꯤ ꯋꯥꯏꯐꯁꯦ ꯗꯦꯕꯂꯥ ꯀꯧꯋꯦ꯫ ꯑꯣꯀꯦ꯫ ꯃꯥꯒꯤ ꯃꯤꯡꯗꯒꯤ ꯂꯧꯊꯣꯛꯑꯒ ꯗꯦꯞꯁꯟ ꯑꯅ ꯊꯣꯜꯂꯦ꯫ ꯗꯦꯞꯁꯟ꯫ ꯗꯦꯕꯂꯥꯒꯤ ꯃꯆꯥ ꯗꯦꯞꯁꯟ꯫ ꯑꯧ, ꯑꯗꯨꯃꯥꯏꯅ ꯊꯣꯜꯂꯦ꯫ ꯌꯥꯝ ꯐꯖꯕ ꯃꯤꯡꯅꯤ꯫ ꯑꯗꯨ ꯃꯄꯥ ꯃꯥꯟꯕ꯭ꯔꯣ, ꯃꯆꯥ ꯃꯥꯟꯕ꯭ꯔꯣ? ꯃꯤꯡꯕꯨꯗꯤ ꯃꯃꯥꯗꯒꯤ ꯂꯧꯔꯤꯁꯦ꯫ ꯃꯌꯥꯝꯅꯗꯤ ꯑꯗꯨꯝ ꯑꯩ ꯃꯥꯜꯂꯦ, ꯃꯄꯥ ꯃꯥꯜꯂꯦꯅ ꯑꯗꯨꯝ ꯍꯥꯏꯕꯤꯌꯦ꯫ ꯑꯗꯨ ꯑꯗꯨꯝ ꯐꯖꯔꯝ ꯇꯥꯕꯅꯤ꯫ ꯑꯣꯀꯦ, ꯑꯗꯣ RKꯒꯤ ꯑꯩꯈꯣꯏꯒꯤ ꯁꯨꯃꯥꯡ ꯂꯤꯂꯥꯗ ꯌꯥꯎꯔꯛꯈꯤꯕꯁꯦ ꯍꯥꯏꯇꯥꯔꯦꯀꯣ꯫ ꯍꯣꯏ꯫ ꯀꯃꯥꯏꯅ ꯆꯪꯕꯤꯈꯤꯒꯦ ꯑꯩꯈꯣꯏꯒꯤ, ꯑꯗꯨꯒ ꯑꯥꯔꯠꯁꯤ ꯀꯃꯥꯏꯅ ꯁꯨꯝ ꯑꯦꯛꯇꯤꯡꯒꯨꯝꯕ ꯑꯗꯨꯝꯕ ꯑꯩꯈꯣꯏꯒꯤ ꯑꯥꯔꯠꯀ ꯃꯔꯤ ꯂꯩꯅꯕ ꯄꯣꯠꯁꯦ, ꯍꯣꯏ, ꯀꯃꯥꯏꯅ ꯊꯋꯥꯏ ꯌꯥꯎꯈꯤꯕ, ꯀꯅꯥꯒꯤ ꯃꯈꯥꯗꯒ ꯀꯃꯥꯏꯅ ꯇꯧꯕꯤꯔꯛꯀꯦ, ꯁꯤꯕꯨ ꯍꯥꯏꯐꯦꯠꯇ ꯇꯝꯕꯤꯌꯨ ꯍꯧꯒꯠꯂꯛꯄꯁꯦ꯫ ꯑꯩꯁꯦ ꯑꯍꯥꯟꯕ ꯁꯨꯝ ꯂꯤꯂꯥꯁꯦ ꯌꯥꯝꯅ ꯄꯥꯝꯖꯔꯛꯑꯦ, ꯑꯦꯛꯇꯤꯡ ꯑꯥꯔꯠꯁꯦ ꯌꯥꯝ ꯄꯥꯝꯖꯔꯛꯄ ꯍꯥꯏꯇꯥꯔꯦ꯫ ꯑꯗꯒꯤ ꯑꯍꯥꯟꯕ ꯑꯇꯣꯞꯄ ꯄꯥꯔꯇꯤ, ꯂꯤꯂꯥ ꯄꯥꯔꯇꯤ ꯑꯇꯣꯞꯄ ꯃꯈꯜ ꯃꯈꯜ ꯈꯔꯗꯤ ꯌꯥꯎꯔꯛꯑꯦ꯫ ꯑꯗꯣ ꯃꯦꯟ ꯑꯣꯏꯅ ꯃꯤꯅ ꯁꯛ ꯈꯪꯅꯕꯤꯕꯁꯤ ꯄꯤꯁꯃꯦꯀꯔ꯫ ꯄꯤꯁꯃꯦꯀꯔꯁꯤꯗ ꯑꯩ 2010ꯗ ꯄꯤꯖꯥ ꯍꯥꯏꯔꯤꯕ ꯂꯤꯂꯥꯁꯤꯗꯒꯤ ꯑꯩꯈꯣꯏ ꯄꯤꯁ ꯃꯦꯀꯔꯒꯤꯁꯨ ꯇꯔꯅꯤꯡ ꯄꯣꯏꯟꯠ ꯑꯃ ꯑꯣꯏꯔꯤꯕ ꯄꯤꯖꯥ ꯍꯥꯏꯔꯤꯕꯗꯒꯤ ꯃꯌꯥꯝꯅ ꯈꯔ ꯍꯦꯟꯅ ꯈꯪꯅꯕꯤ ꯍꯥꯏꯇꯥꯔꯦ꯫ ꯅꯍꯥꯅ ꯃꯍꯨꯠ ꯁꯤꯜꯍꯧꯕꯒꯤ꯫ ꯍꯣꯏ, ꯅꯍꯥꯅ꯫ ꯑꯩꯈꯣꯏ ꯑꯃ ꯄꯤꯁ ꯃꯦꯀꯔꯗ ꯍꯥꯟꯅ ꯌꯥꯎꯕꯤꯔꯝꯕ ꯑꯍꯜꯈꯩ ꯊꯣꯛꯈ꯭ꯔꯒ ꯅꯍꯥ ꯉꯥꯛꯇ ꯂꯩꯍꯧꯕꯗꯨꯗ ꯑꯩꯈꯣꯏꯁꯨ ꯑꯃꯨꯛ ꯆꯪꯁꯤꯜꯂꯒ ꯑꯩꯈꯣꯏ ꯀꯝꯕꯥꯏꯟ ꯇꯧꯔꯒ ꯇꯔꯅꯤꯡ ꯄꯣꯏꯟꯠ ꯑꯃ ꯄꯨꯔꯛꯈꯤꯕ ꯄꯤꯖꯥꯁꯦ ꯁꯤꯅ ꯑꯍꯥꯟꯕꯅꯦ꯫ ꯑꯗꯨꯒꯤ ꯃꯇꯨꯡ ꯃꯇꯨꯡ ꯑꯗꯨꯝ ꯂꯥꯛꯑꯦ꯫ ꯑꯗꯒꯤ ꯍꯧꯖꯤꯛ ꯍꯧꯖꯤꯛ ꯑꯗꯨꯝ ꯆꯠꯅꯔꯤꯕ ꯏꯅꯝꯃ, ꯊꯔꯣꯏ ꯍꯥꯝꯕꯩ ꯃꯍꯥꯎ, ꯑꯩꯈꯣꯏ ꯁ꯭ꯇꯦꯠ ꯀꯂꯥꯅ ꯁꯤꯜꯂꯤꯕ ꯐꯦꯁꯇꯤꯚꯦꯜꯁꯤꯡꯗꯨꯗ ꯑꯩꯈꯣꯏ ꯐꯥꯔꯁ ꯄꯣꯖꯤꯁꯟ ꯑꯗꯨꯝ ꯃꯌꯥꯝ ꯅꯨꯡꯁꯤꯕꯤꯗꯅ ꯇꯥꯔꯤꯕꯁꯤ ꯃꯊꯪ ꯃꯊꯪ ꯑꯗꯨꯝ ꯆꯠꯊꯖꯔꯛꯑꯦ ꯍꯥꯏꯇꯥꯔꯦ꯫ ꯑꯗꯣ ꯍꯧꯕꯗꯗꯤ ꯀꯃꯥꯏꯅ ꯆꯪꯕꯤꯈꯤ? ꯍꯥꯏꯕꯗꯤ ꯆꯪꯕꯒꯤ ꯃꯇꯥꯡꯗ ꯂꯩꯅ ꯁ꯭ꯇꯦꯞꯁꯦ ꯀꯃꯥꯏꯅ ꯆꯪꯕꯁꯦ? ꯆꯪꯕꯒꯤ ꯃꯇꯥꯡꯁꯤ ꯑꯩꯅ ꯋꯥꯔꯤ ꯑꯣꯏꯅ ꯂꯤꯖꯔꯒꯦꯀꯣ, ꯇꯥꯃꯣ꯫ ꯍꯣꯏ, ꯇꯥꯛꯄꯤꯁꯤ꯫ ꯑꯩꯅ ꯑꯍꯥꯟꯕ ꯑꯩꯈꯣꯏꯒꯤ ꯃꯅꯥꯛꯇ ꯂꯝꯄꯥꯛ ꯑꯃꯗ ꯑꯩꯈꯣꯏ ꯂꯤꯂꯥ ꯑꯃ ꯇꯧꯏ꯫ ꯂꯤꯂꯥꯁꯤ ꯁꯅꯥ ꯂꯩꯄꯥꯛ ꯅꯥꯆꯣꯝ ꯑꯥꯔꯇꯤꯁꯀꯤ ꯑꯗꯨꯒꯤ ꯂꯤꯂꯥꯗꯨꯅꯤ꯫ ꯑꯗꯨꯗ ꯌꯥꯃꯨꯛ ꯁꯅꯥꯇꯣꯟ, RK ꯁꯅꯥꯇꯣꯟꯁꯦ, ꯃꯈꯣꯏ ꯂꯣꯏꯅ ꯌꯥꯎꯋꯦ꯫ ꯑꯩꯅ ꯐꯤ ꯁꯦꯠꯐꯝꯒꯤ, ꯂꯤꯂꯥ ꯄꯥꯝꯖꯕꯗꯨꯅ ꯐꯤ ꯁꯦꯠꯐꯝꯒꯤ ꯅꯥꯀꯟꯁꯤꯗ ꯑꯩꯅ ꯂꯦꯞꯄꯒ ꯁꯨꯝ ꯌꯦꯡꯉꯦꯕ꯫ ꯐꯤ ꯁꯦꯠꯐꯝ ꯑꯃꯨꯛ ꯌꯦꯡ, ꯂꯤꯂꯥ ꯑꯃꯨꯛ ꯌꯦꯡ ꯁꯨꯝ ꯇꯧꯔ ꯂꯩꯕꯁꯤꯗ ꯌꯥꯃꯨꯛ ꯁꯅꯥꯇꯣꯟꯁꯤꯅ ꯃꯥꯁꯨ ꯊꯣꯛꯊꯣꯛ ꯊꯣꯛꯆꯤꯟ ꯇꯧꯕꯁꯤꯗ ꯑꯩꯁꯨ ꯁꯨꯝ ꯎꯔꯤꯕꯖꯥꯠꯅꯤ꯫ ꯑꯩꯁꯨ ꯃꯇꯝꯗꯨꯗ ꯖꯤꯝꯒ ꯁꯥꯟꯅ ꯏꯁꯥꯁꯦ ꯈꯔ ꯐꯗꯅ ꯁꯨꯝ ꯂꯩꯌꯦꯕꯀꯣ꯫ ꯑꯗ ꯃꯣꯏꯁꯨ ꯗꯥ ꯒꯣꯀꯨꯜ ꯇꯣꯛꯈꯤꯕ꯫ ꯑꯗ ꯃꯣꯏꯁꯨ ꯁꯨꯝ ꯍꯦꯔꯣ ꯑꯃꯒꯨꯝ ꯄꯥꯝꯕꯒꯤ ꯇꯥꯏꯃꯤꯡ ꯑꯃ ꯊꯣꯛꯄ ꯍꯥꯏꯇꯥꯔꯦ꯫ ꯇꯥꯏꯃꯤꯡꯁꯦ ꯆꯥꯟꯅꯈꯤꯗꯣꯏꯅꯦꯕ꯫ ꯑꯗ ꯑꯩꯅ ꯑꯗꯨꯃꯥꯏꯅ ꯂꯦꯞ ꯂꯩꯕꯗꯨꯗ ꯌꯥꯃꯨꯛ ꯁꯅꯥꯇꯣꯟꯁꯦ ꯃꯅꯨꯡ ꯆꯪꯉ ꯑꯍꯜꯈꯩꯗ, "ꯑꯦ, ꯁꯤꯗ ꯅꯨꯄꯥ ꯃꯆꯥ ꯑꯃ ꯂꯩ, ꯃꯥꯁꯦ ꯑꯗꯨꯝ ꯋꯥꯡ ꯆꯥꯎ, ꯃꯁꯥꯁꯦ ꯐꯗꯅ ꯈꯣꯠꯇꯅ ꯑꯗꯨꯝ ꯂꯩ, ꯃꯥꯁꯦ ꯂꯤꯂꯥ ꯄꯨꯁꯟꯕ ꯌꯥꯒꯗ꯭ꯔꯥ ꯈꯣꯠꯀꯗ꯭ꯔꯥ?" ꯃꯥ ꯁꯨꯝ ꯋꯥꯔꯤ ꯇꯧꯕꯖꯥꯠꯅꯤ꯫ ꯏꯟꯇꯔꯦꯁꯇꯨ ꯎꯔꯕꯅꯤꯅ꯫ ꯏꯟꯇꯔꯦꯁꯇꯨ ꯎꯕꯗꯨꯗ, ꯑꯩꯅ ꯄꯥꯝꯖꯕꯗꯨ ꯎꯕꯗꯨꯗ꯫ ꯑꯗꯩ ꯑꯍꯜ ꯂꯃꯟꯈꯩꯗꯨꯅ ꯑꯩꯁꯦ ꯀꯧꯁꯜꯂꯛꯑꯦ ꯃꯅꯨꯡꯗ꯫ ꯑꯗꯨꯒ, "ꯑꯦ, ꯅꯪ ꯌꯦꯡꯒꯦ, ꯌꯦꯡꯒꯦ" ꯀꯥꯏꯅ ꯇꯧꯔꯒ ꯃꯣꯏꯅ ꯇꯥꯇꯣꯝꯕ ꯕꯤꯟ ꯂꯥꯗꯦꯟ ꯁꯥꯕꯗꯣ, ꯃꯣꯏꯈꯩꯅ ꯑꯩꯁꯦ ꯌꯦꯡꯉꯦ꯫ ꯑꯗꯒꯤ, "ꯑꯦ, ꯅꯪ ꯂꯤꯂꯥ ꯄꯥꯝꯕ꯭ꯔꯥ? ꯅꯪ ꯃ꯭ꯌꯨꯖꯤꯛ ꯑꯃ ꯊꯥꯕꯗ ꯅꯁꯥꯗ ꯗꯥꯟꯁ ꯇꯧꯅꯤꯡꯕꯒꯤ ꯅꯁꯥꯗ ꯑꯗꯨꯒꯨꯝꯕ ꯃꯨꯠ ꯂꯩꯕ꯭ꯔꯥ ꯈꯣꯠꯄ꯭ꯔꯥ?" ꯑꯗꯨꯃꯥꯏꯅ ꯍꯪꯉꯦ꯫ ꯑꯩ ꯂꯩ ꯈꯣꯠꯂꯦ ꯑꯗꯨꯃꯥꯏꯅ꯫ "ꯑꯣ, ꯐꯔꯦ, ꯐꯔꯦ, ꯑꯗꯨꯗꯤ ꯅꯪ ꯑꯩꯈꯣꯏ ꯑꯣꯐꯤꯁꯁꯤꯗ ꯂꯩ, ꯄꯥꯎꯅꯥ ꯕꯖꯥꯔꯗ꯫ ꯑꯗ ꯅꯪ ꯂꯦꯡꯉꯛꯑꯣ, ꯑꯗꯨꯒ ꯑꯩꯈꯣꯏ ꯋꯥꯔꯤ ꯈꯔ ꯁꯥꯟꯅꯁꯦꯅ" ꯑꯗꯨꯃꯥꯏꯅ ꯍꯥꯏꯔꯒ, ꯑꯗꯨꯒꯤ ꯑꯣꯐꯤꯁꯇ ꯆꯠꯂꯒ ꯑꯗꯨꯃꯥꯏꯅ ꯃꯣꯏꯒꯤ ꯂꯤꯂꯥ ꯁꯅꯥ ꯂꯩꯄꯥꯛꯇ ꯃꯇꯦꯛ ꯃꯇꯦꯛ ꯌꯥꯎꯔ ꯑꯗꯨꯃꯥꯏꯅ ꯂꯥꯏ ꯑꯍꯥꯟꯕꯁꯦ ꯑꯩ ꯑꯗꯨꯃꯥꯏꯅ ꯍꯧꯔꯛꯑꯦ ꯍꯥꯏꯇꯥꯔꯦ꯫ ꯇꯝꯕꯗꯤ ꯑꯗꯨꯝ ꯑꯩꯈꯣꯏ ꯀꯩꯅꯣ ꯀꯥꯡꯕꯨꯅ ꯁꯅꯥ ꯇꯝꯕꯁꯦ ꯑꯗꯨꯝ, ꯍꯣꯏ, ꯑꯗꯨꯃꯥꯏꯅ ꯇꯝꯕꯁꯨ ꯌꯥꯎꯋꯦ꯫ ꯑꯗꯒꯤ ꯑꯩꯈꯣꯏ ꯒꯨꯔꯨ ꯁꯅꯥꯈꯥ ꯏꯕꯣꯇꯣꯝꯕꯤ꯫ ꯍꯣꯏ, ꯍꯣꯏ꯫ ꯑꯗꯨꯝ ꯑꯗꯨꯃꯥꯏꯅ ꯂꯣꯏꯅ ꯑꯣꯖꯥ ꯃꯌꯥꯝꯗꯣ ꯑꯗꯨꯃꯥꯏꯅ ꯇꯥꯟꯅꯔꯒ ꯑꯗꯨꯝ ꯇꯝꯃꯛꯑꯦ꯫ ꯑꯣꯀꯦ꯫ ꯑꯗꯩ ꯄꯤꯁ ꯃꯦꯀꯔꯗ ꯂꯥꯛꯑꯒꯅ ꯑꯣꯖꯥ ꯕꯤꯔꯖꯤꯠ ꯉꯥꯉꯣꯝꯕꯗ ꯇꯝꯃꯦ꯫ ꯑꯣꯖꯥꯗꯤ ꯑꯐꯕ ꯃꯌꯥꯝ, ꯍꯣꯏ꯫ ꯂꯤꯂꯥꯒꯤ ꯂꯝꯗ ꯅꯠꯇ꯭ꯔꯒ, ꯍꯣꯏ, ꯃꯅꯤꯄꯨꯔꯒꯤ ꯀꯂꯥꯒꯤ ꯂꯝꯗ ꯍꯥꯏꯇꯥꯔꯦꯀꯣ, ꯑꯐꯥꯎꯕ ꯑꯣꯖꯥ ꯃꯌꯥꯝ ꯂꯣꯏꯅ ꯍꯣꯏ, ꯑꯗꯨꯝ ꯈꯔꯗꯤ ꯑꯗꯨꯝ ꯊꯦꯡꯅꯖꯔꯛꯑꯦ꯫ ꯂꯥꯏꯕꯛ ꯐꯕꯗꯒꯤ, ꯍꯣꯏ, ꯍꯥꯏꯇꯥꯔꯦ꯫ ꯂꯥꯏꯕꯛ ꯐꯕ ꯍꯥꯏꯇꯥꯔꯦ ꯑꯩꯒꯤ꯫ ꯑꯗꯣ ꯑꯅꯤꯃꯛꯇꯤ ꯂꯩꯈꯤꯗ꯭ꯔꯦ, ꯅꯨꯡꯗꯤ ꯅꯨꯡꯉꯥꯏꯇꯦꯀꯣ꯫ ꯍꯣꯏ, ꯂꯩꯈꯤꯗ꯭ꯔꯦ ꯑꯅꯤꯃꯛ, ꯑꯣꯖꯥ ꯑꯅꯤꯃꯛ꯫ ꯑꯣꯖꯥ ꯑꯅꯤꯃꯛ ꯌꯥꯝꯅ ꯃꯌꯥꯝꯒꯤ ꯑꯆꯧꯕ ꯀꯟꯇ꯭ꯔꯤꯕ꯭ꯌꯨꯁꯟ ꯇꯧꯔꯝꯕ ꯑꯣꯖꯥ ꯉꯥꯛꯇꯅꯦꯕ꯫ ꯍꯣꯏ꯫ ꯑꯗꯨ ꯂꯤꯂꯥ ꯌꯥꯎꯕꯤꯔꯛꯄꯁꯦ, ꯁꯅꯥ ꯂꯩꯕꯥꯛꯇ ꯍꯦꯛ ꯆꯪꯕꯒ ꯑꯗꯨꯝ ꯃꯦꯟ ꯔꯣꯜꯁꯦ ꯑꯗꯨꯝ ꯄꯤꯔꯛꯄ꯭ꯔꯥ? ꯃꯦꯟ ꯔꯣꯜ ꯀꯨꯝꯗꯦ꯫ ꯍꯣꯏ꯫ ꯍꯥꯏꯕꯗꯤ ꯑꯩꯅ ꯍꯦꯛꯇ ꯀꯩꯅꯣ ꯍꯩꯔꯒ ꯍꯦꯛꯇ ꯀꯩꯅꯣ ꯇꯧꯔ ꯂꯥꯛꯇꯕꯅꯤꯅꯀꯣ꯫ ꯍꯣꯏ꯫ ꯃꯣꯏ ꯍꯥꯟꯅ ꯁꯥꯏꯠ ꯔꯣꯜ ꯃꯆꯥ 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 ꯄꯤꯔꯒ ꯑꯩꯒꯤ ꯈꯔ ꯗꯦꯕꯂꯞꯃꯦꯟ ꯂꯥꯛꯑꯀꯥꯟꯗ ꯑꯗꯨꯃꯥꯏꯅ ꯄꯤꯒꯦꯅ ꯇꯧꯔꯝꯕ꯫ ꯍꯣꯏ꯫ ꯑꯗꯨ ꯌꯧꯗ꯭ꯔꯤꯉꯩꯗ ꯑꯩꯅ ꯑꯇꯣꯞꯄ ꯄꯥꯔꯇꯤꯗ ꯑꯃꯨꯛ ꯆꯠꯈꯤꯕꯗꯨꯗ ꯑꯗꯨꯃꯛꯇꯤ ꯀꯨꯝꯍꯧꯗ꯭ꯔꯦ ꯁꯅꯥ ꯂꯩꯄꯥꯛꯇ꯫ ꯍꯣꯏ, ꯍꯣꯏ꯫ ꯑꯗꯨꯗꯤ ꯀꯔꯤ ꯂꯤꯂꯥꯗ ꯌꯥꯝ ꯅꯨꯡꯉꯥꯏꯖꯔꯤꯁꯦ? ꯌꯥꯝ ꯀꯨꯝꯖꯅꯤꯡꯕꯗꯤ, ꯀꯨꯝꯖꯅꯤꯡꯕ ꯑꯗꯨꯝ ꯍꯥꯏ ꯌꯥꯔꯦꯅꯦ꯫ ꯍꯣꯏ, ꯍꯣꯏ꯫ ꯀꯨꯝꯖꯅꯤꯡꯗꯅ ꯀꯨꯝꯖꯅꯤꯡ꯫ ꯃꯥꯅꯤ, ꯃꯥꯅꯤ꯫ ꯄꯥꯝꯖꯕꯒꯤꯀꯣ꯫ ꯄꯥꯝꯖꯕꯗꯣ, ꯀꯨꯝꯖꯅꯤꯡꯕ꯫ ꯀꯔꯤꯅꯣ ꯂꯤꯂꯥꯗ ꯌꯥꯝꯅ ꯀꯩꯅꯣ ꯄꯥꯝꯕꯤꯔꯨꯔꯤꯁꯦ? ꯍꯥꯏꯕꯗꯤ ꯃꯌꯥꯝ ꯊꯣꯛꯑꯒ ꯑꯦꯛꯇꯤꯡ ꯇꯧꯕꯗꯒꯤ ꯃꯌꯥꯝꯅ ꯌꯦꯡꯗꯣꯔꯦ ꯍꯥꯏ ꯅꯨꯡꯉꯥꯏꯖꯕ꯭ꯔꯥ? ꯅꯠꯇ꯭ꯔꯒ ꯑꯩꯅ ꯀꯔꯤꯒꯨꯝꯕ ꯑꯃ ꯑꯅꯤꯡꯕ ꯑꯃ ꯑꯦꯛꯇꯤꯡ ꯇꯧꯊꯣꯛꯄꯁꯤꯗ ꯍꯨꯃꯥꯡ ꯇꯥꯈꯣꯏ ꯅꯠꯇ꯭ꯔꯒ, ꯍꯣꯏ, ꯀꯞꯈꯣꯏ ꯋꯥꯈꯣꯏ, ꯑꯩꯅ ꯄꯤꯕꯤꯕ ꯀꯦꯔꯦꯛꯇꯔꯒꯤ ꯃꯇꯨꯡ ꯏꯟꯅ ꯇꯧꯖꯔꯒ ꯏꯁꯥꯗ ꯐꯥꯎꯕꯒꯤ ꯅꯨꯡꯉꯥꯏꯕꯗꯨꯔꯥ? ꯅꯠꯇ꯭ꯔꯒ ꯂꯥꯡ ꯈꯣꯠꯄ ꯅꯤꯡꯕ ꯅꯨꯡꯉꯥꯏꯕ꯭ꯔꯥ? ꯅꯠꯇ꯭ꯔꯒ ꯋꯥ ꯋꯥꯅ ꯀꯔꯤꯅꯣ ꯂꯤꯂꯥꯗ ꯅꯨꯡꯉꯥꯏꯕꯁꯦ? ꯑꯩꯈꯣꯏ ꯁꯨꯝ ꯈꯪꯖꯅꯤꯡ, ꯃꯤ ꯈꯨꯗꯤꯡꯃꯛꯀꯤ ꯈꯦꯠꯅꯕꯗꯤ ꯂꯩꯔꯝꯒꯅꯤꯀꯣ꯫ ꯍꯣꯏ, ꯅꯨꯡꯉꯥꯏꯕ꯫ RKꯒꯤꯅ ꯀꯔꯤꯅꯣ ꯁꯨꯝ ꯂꯤꯂꯥꯗꯒꯤ ꯃꯍꯥꯎ ꯆꯨꯞꯄꯤꯔꯤꯁꯦ? ꯂꯤꯂꯥꯒꯤ ꯅꯨꯡꯉꯥꯏꯕ ꯍꯥꯏꯁꯦ, ꯚꯥꯕꯣꯛꯅ ꯑꯩꯈꯣꯏꯗ ꯄꯥꯝꯕꯤꯕ, ꯑꯩꯅ ꯐꯥꯒꯤ ꯑꯃ ꯇꯧꯕꯗ ꯅꯣꯛꯄ, ꯋꯥ ꯋꯥ ꯅꯣꯛꯄ, ꯑꯗꯩ ꯑꯩꯅ ꯀꯞꯄꯗ ꯍꯦꯛ ꯀꯞꯄ, ꯑꯗꯨ ꯃꯌꯥꯝꯅ ꯑꯩꯅ ꯇꯧꯕꯗ ꯄꯦꯟꯕꯤꯕꯗꯣ, ꯑꯗꯨ ꯌꯥꯝ ꯅꯨꯡꯉꯥꯏꯖꯩ꯫ ꯚꯥꯕꯣꯛꯀꯤ ꯔꯤꯌꯦꯛꯁꯟ ꯍꯥꯏꯇꯥꯔꯦꯅꯦ, ꯑꯩꯈꯣꯏꯅ ꯇꯧꯔꯨꯕꯒꯤ ꯔꯤꯌꯦꯛꯁꯟꯗꯣ, ꯑꯗꯨꯗꯣ ꯌꯥꯝ ꯅꯨꯡꯉꯥꯏꯖꯕ ꯍꯥꯏꯇꯥꯔꯦ꯫ ꯑꯗꯨ ꯉꯁꯥꯏꯒꯤ ꯀꯨꯝꯗ꯭ꯔꯤꯉꯩ ꯃꯃꯥꯡꯗꯀꯣ, ꯀꯥꯔꯀꯦꯅ ꯌꯥꯝ ꯄꯥꯝꯕꯤꯔꯨꯁꯦ꯫ ꯀꯨꯝꯗ꯭ꯔꯤꯉꯩ ꯃꯃꯥꯡꯗ ꯍꯥꯏꯕꯗꯤ, ꯑꯦ, ꯂꯤꯂꯥꯁꯦ ꯀꯨꯝꯅꯤꯡꯉꯦ, ꯑꯩꯅ ꯄꯥꯝꯃꯨꯔꯤꯁꯦ꯫ ꯀꯨꯝꯗ꯭ꯔꯤꯉꯩꯗ ꯄꯥꯝꯃꯤꯁꯦ꯫ ꯍꯣꯏ꯫ ꯃꯌꯥꯝꯅ ꯁ꯭ꯇꯦꯖꯇ ꯀꯥꯔꯒ ꯄꯔꯐꯣꯔꯝ ꯇꯧꯕꯁꯦ, ꯍꯣꯏ, ꯑꯩ ꯁꯨꯝ ꯄꯥꯝꯖꯕ ꯍꯥꯏꯇꯥꯔꯦꯅꯦ꯫ Okay, okay. ꯃꯣꯏꯅ ꯇꯧꯔꯤꯗꯣ ꯑꯩꯁꯨ ꯇꯧꯅꯤꯡꯉꯛꯄ ꯍꯥꯏꯇꯥꯔꯦꯅꯦ꯫ ꯍꯣꯏ, ꯍꯣꯏ꯫ ꯑꯗꯨ ꯃꯉꯥꯏꯔꯦ꯫ ꯑꯗꯨꯒ ꯀꯩꯅꯣꯒꯤ, ꯏꯁꯩ ꯍꯧꯗ꯭ꯔꯤꯉꯩ ꯃꯃꯥꯡꯗ ꯍꯥꯏꯇꯥꯔꯦꯀꯣ꯫ ꯍꯣꯏ꯫ ꯏꯁꯩ ꯍꯧꯗ꯭ꯔꯤꯉꯩ ꯃꯃꯥꯡꯗ ꯀꯩꯅꯣ ꯑꯃꯁꯨ ꯄ꯭ꯔꯣꯐꯦꯁꯅꯦꯜ ꯁꯤꯡꯒꯔ ꯑꯃ ꯅꯠꯇ꯭ꯔꯁꯨ RKꯗꯤ ꯂꯤꯂꯥ ꯍꯧꯗ꯭ꯔꯤꯉꯩꯗ꯫ ꯂꯤꯂꯥ ꯍꯧꯗ꯭ꯔꯤꯉꯩꯗ, ꯍꯣꯏ, ꯂꯤꯂꯥ ꯍꯧꯗ꯭ꯔꯤꯉꯩꯗ ꯏꯁꯩꯁꯦ ꯑꯗꯨꯝ ꯁꯛꯄꯤ ꯈꯣꯠꯄꯤ ꯀꯥꯏꯁꯨ ꯇꯥꯖꯩꯌꯦꯕ꯫ ꯍꯣꯏ, ꯑꯗꯣ ꯁꯨꯝ ꯍꯩꯕ ꯍꯩꯇꯕꯅ ꯑꯃ ꯊꯝꯈ꯭ꯔꯒꯀꯣ꯫ ꯑꯗꯨ ꯍꯩꯌꯦ ꯁꯨꯝ ꯇꯥꯏ, ꯍꯩꯗꯨꯅꯕꯨ ꯁꯛꯏꯅꯦ ꯑꯃꯔꯣꯝꯗꯕꯨꯗꯤꯀꯣ꯫ ꯑꯗꯣ ꯍꯩꯕꯗꯤ ꯅꯠꯇꯦ ꯇꯥꯃꯣ, ꯁꯨꯝ ꯇꯝꯃꯨꯕꯁꯨ ꯅꯠꯇꯦꯗꯅꯀꯣ꯫ ꯍꯣꯏ꯫ ꯑꯗꯣ ꯁꯨꯝ ꯃꯌꯥꯝꯅ, "ꯑꯦ, ꯅꯪ ꯏꯁꯩ ꯁꯛꯄ ꯌꯥꯏꯅꯦꯍꯦ" ꯀꯥꯏꯅ ꯁꯨꯝ ꯍꯥꯏ, ꯁꯨꯝ ꯑꯩꯁꯨ ꯁꯨꯝ ꯌꯨꯝꯗ ꯁꯨꯝ ꯉꯪꯕ ꯑꯗꯨꯒꯤ ꯇꯥꯏꯞꯇ ꯁꯨꯝ ꯐ꯭ꯂꯥꯏꯡ ꯑꯣꯏꯅ ꯁꯨꯝ ꯁꯛꯄ ꯍꯥꯏꯇꯥꯔꯦ꯫ ꯀꯩꯝ ꯁ꯭ꯀꯦꯜ ꯅꯨꯡꯀꯦꯜ ꯑꯗꯩ ꯀꯔꯤꯝ ꯈꯪꯕ ꯅꯠꯇꯦ ꯑꯩꯉꯣꯟꯗ꯫ ꯑꯗꯨꯒꯤ ꯁꯨꯝ ꯁꯛꯄ ꯍꯥꯏꯇꯥꯔꯦ꯫ ꯑꯗꯨꯗꯤ ꯐ꯭ꯂꯥꯏꯡ ꯏꯁꯩꯁꯦ ꯑꯃꯈꯛꯇ ꯑꯩꯈꯣꯏꯗ ꯇꯥꯍꯟꯕꯤꯌꯨ꯫ ꯈꯪꯖꯒꯦ, ꯁꯤ ꯁꯨꯝ ꯏꯁꯩꯁꯦ ꯐ꯭ꯂꯥꯏꯡ ꯀꯧꯋꯦ ꯁꯦ꯫ ꯄ꯭ꯂꯤꯖ, ꯄ꯭ꯂꯤꯖ, ꯑꯃꯈꯛꯇ꯫ ꯀꯩꯝꯇꯕꯨꯗꯤ ꯌꯥꯎꯗ꯭ꯔꯦꯀꯣ ꯑꯩꯈꯣꯏꯁꯦ꯫ ꯍꯣꯏ, ꯀꯩꯁꯨ ꯀꯥꯏꯗꯦ ꯇꯥꯃꯣ꯫ ꯑꯗ ꯍꯥꯏꯐꯦꯠ ꯁꯨꯝ ꯑꯃ ꯉꯪꯒꯦ꯫ ꯑꯩꯅ ꯌꯥꯝ ꯄꯥꯝꯖꯕ ꯏꯁꯩ ꯑꯃ, ꯑꯣꯖꯥ ꯈꯨꯟꯖꯣꯏꯅ ꯁꯛꯄꯤꯔꯝꯕ ꯊꯥꯏꯅꯒꯤ ꯏꯁꯩ ꯑꯃ ꯍꯣꯏ, ꯍꯣꯏ꯫ ꯃꯇꯦꯛ ꯑꯃꯇꯪ ꯂꯥꯟꯊꯣꯛꯆꯒꯦ꯫ ꯃꯇꯦꯛ ꯑꯃꯈꯛꯇꯪ ꯂꯥꯟꯊꯣꯛꯄꯤꯌꯨ꯫ ꯎꯅꯔꯔꯦ, ꯎꯅꯔꯔꯦ, ꯎꯅꯔꯔꯦ ꯃꯐꯝꯁꯤꯗ ꯃꯤꯑꯣꯏꯕꯒꯤ ꯃꯤꯡꯗ ꯉꯁꯤ ꯀꯌꯥ ꯑꯃꯁꯨ ꯅꯣꯛꯃꯤꯟꯅꯔꯦ, ꯀꯌꯥ ꯑꯃꯁꯨ ꯀꯞꯃꯤꯟꯅꯔꯦ꯫ ꯎꯅꯔꯔꯦ, ꯎꯅꯔꯔꯦ, ꯎꯅꯔꯔꯦ ꯃꯐꯝꯁꯤꯗ꯫ ꯁꯤꯃꯥꯏꯅ꯫ ꯌꯥꯝ ꯐꯖꯅ ꯁꯛꯏꯅꯦ ꯑꯃꯔꯣꯝꯗꯗꯤ꯫ ꯏꯁꯩꯁꯨ ꯑꯗꯨꯝ ꯀꯩꯅꯣ ꯆꯠꯂꯝꯕ ꯌꯥꯕꯖꯥꯠꯅꯦ꯫ ꯏꯁꯩ ꯆꯠꯄ ꯌꯥꯕꯖꯥꯠꯅꯤ꯫ ꯂꯤꯂꯥꯗ ꯆꯪꯁꯤꯜꯂꯨꯕꯒꯤ ꯎꯄꯥꯏ ꯂꯩꯇꯕ꯫ ꯑꯗꯨ ꯃꯉꯥꯏꯔꯦ꯫ ꯑꯗꯣ ꯀꯩꯅꯣ, ꯏꯁꯩꯁꯤꯗꯤ ꯀꯔꯝꯕ ꯀꯂꯥꯀꯥꯔꯅ ꯈ꯭ꯋꯥꯏꯗꯒꯤ ꯄꯥꯝꯖꯒꯦ? ꯑꯣꯖꯥ ꯈꯨꯟꯖꯣꯏ ꯀꯨꯃꯥꯔ ꯍꯥꯏꯕꯤꯔꯤꯅꯀꯣ꯫ ꯑꯣꯖꯥ ꯈꯨꯟꯖꯣꯏ꯫ ꯍꯣꯏ꯫ ꯑꯣꯖꯥ ꯈꯨꯟꯖꯣꯏ ꯄꯥꯝꯃꯦ꯫ ꯍꯣꯏ꯫ ꯔꯟꯕꯤꯔ ꯊꯧꯅꯥꯁꯨ ꯑꯩꯅ ꯄꯥꯝꯖꯩ꯫ ꯃꯥꯒꯤ ꯏꯁꯩ ꯁ꯭ꯇꯥꯏꯜꯁꯦ꯫ ꯍꯣꯏ, ꯏꯁꯩꯁꯦ꯫ ꯍꯣꯏ, ꯃꯥꯁꯨ ꯄꯥꯝꯖꯩ꯫ ꯑꯗꯣ ꯉꯁꯤꯐꯥꯎꯗ ꯑꯩꯈꯣꯏꯒꯤ ꯂꯤꯂꯥ ꯑꯣꯖꯥꯒꯤ ꯑꯣꯖꯥ ꯕꯤꯔꯖꯤꯠꯀꯤ ꯃꯈꯥꯗꯁꯨ ꯇꯧꯕꯤꯔꯝꯃꯦꯀꯣ꯫ ꯍꯣꯏ꯫ ꯑꯗꯨꯒ ꯑꯣꯖꯥ ꯁꯅꯥꯈꯥ ꯏꯕꯣꯇꯣꯝꯕꯤ ꯃꯈꯥꯗꯁꯨ ꯇꯧꯕꯤꯔꯝꯃꯦꯀꯣ꯫ ꯍꯣꯏ꯫ ꯑꯗꯣ ꯑꯣꯖꯥ ꯑꯅꯤꯁꯤ ꯅꯠꯇꯕ ꯑꯇꯩꯁꯤꯡꯁꯨ ꯑꯗꯨꯝ ꯆꯥꯟꯅꯕ ꯑꯗꯨꯝ ꯌꯥꯎꯕꯤꯕ꯭ꯔꯥ ꯑꯩꯈꯣꯏꯒꯤ ꯗꯤꯔꯦꯛꯇꯔꯁꯤꯡꯁꯦ? ꯗꯤꯔꯦꯛꯇꯔꯁꯦ ꯑꯌꯥꯝꯕ, ꯍꯣꯏ, ꯑꯣꯖꯥ ꯌꯨꯝꯅꯥꯝ ꯔꯥꯖꯦꯟ, ꯅꯦꯁꯅꯦꯜ ꯑꯦꯋꯥꯔꯗꯤ꯫ ꯍꯣꯏ, ꯍꯣꯏ꯫ ꯃꯥꯁꯨ ꯑꯗꯨꯝ ꯑꯩꯈꯣꯏꯒꯤ ꯗꯤꯔꯦꯛꯇꯔ, ꯃꯥꯁꯨ ꯑꯗꯨꯝ ꯆꯥꯟꯅꯩ꯫ ꯑꯌꯥꯝꯕ ꯑꯣꯖꯥꯁꯦ ꯂꯣꯏꯅ ꯅꯨꯡꯁꯤ, ꯂꯣꯏꯅ ꯐꯩ ꯍꯥꯏꯇꯥꯔꯦꯅꯦ꯫ ꯑꯗꯨ ꯀꯣꯑꯦꯛ ꯇꯧꯃꯤꯟꯅꯕꯗꯤ, ꯍꯣꯏ, ꯗꯜ ꯑꯅꯤ ꯑꯍꯨꯝꯁꯨ ꯃꯈꯜ ꯃꯈꯜ ꯈꯔ ꯊꯦꯡꯅꯕꯤꯔꯦꯅꯀꯣ꯫ ꯑꯗꯣ ꯀꯣ-ꯑꯦꯛ ꯇꯧꯃꯤꯟꯅꯕꯁꯤ ꯇꯣꯉꯥꯟꯕ ꯃꯤꯑꯣꯏ ꯈꯔ ꯇꯧꯃꯤꯟꯅꯕ ꯅꯨꯡꯉꯥꯏꯕ ꯂꯩꯕ꯭ꯔꯥ, ꯅꯠꯇ꯭ꯔꯒ ꯑꯗꯨꯝ ꯍꯦꯛ ꯑꯄꯤ ꯄꯤꯕ ꯀꯩꯅꯣꯁꯤꯡꯗꯣ ꯑꯗꯨꯝ ꯅꯨꯡꯉꯥꯏꯅ ꯑꯗꯨꯝ ꯄꯥꯁ ꯆꯥꯟꯅꯕ ꯑꯃꯁꯨ ꯂꯩꯗꯅꯀꯣ꯫ ꯄꯥꯁ ꯆꯥꯟꯅꯕ ꯑꯃꯁꯨ ꯃꯤꯁꯦ, ꯍꯥꯏꯕꯗꯤ ꯇꯣꯏꯁꯤꯜꯂꯛꯑꯒꯗꯤ ꯅꯠꯇ꯭ꯔꯒ ꯍꯣꯡꯗꯣꯛ ꯍꯣꯡꯖꯤꯟ ꯇꯧꯕ ꯃꯇꯝꯗꯗꯤ, "ꯃꯥꯅ ꯑꯩ ꯄꯥꯁ ꯆꯥꯅꯩ" ꯀꯥꯏꯁꯨ ꯂꯩꯗꯅꯀꯣ꯫ ꯍꯣꯏ, ꯑꯗꯣ, ꯍꯣꯏ, ꯄꯥꯔꯇꯤ ꯑꯃꯗ ꯌꯥꯎꯔꯒ ꯑꯇꯣꯞꯄ ꯆꯣꯡꯊꯣꯛ ꯆꯣꯡꯁꯤꯟ ꯇꯧꯕꯒꯤ, ꯄꯥꯔꯇꯤ ꯑꯃꯗ ꯈꯔ ꯀꯨꯏꯅ ꯌꯥꯎꯔꯗꯤ ꯃꯗꯨꯒꯤ ꯑꯦꯗꯖꯁꯃꯦꯟ ꯑꯃ ꯄꯨꯔꯛꯄ ꯑꯃ ꯗꯔꯀꯥꯔ ꯂꯩꯕ꯫ ꯑꯗꯨ ꯄꯨꯔꯛꯑꯀꯥꯟꯗ ꯑꯩꯈꯣꯏꯅ ꯃꯥꯅ ꯀꯔꯤ ꯄꯥꯝꯃꯤꯅꯣ, ꯀꯔꯤ ꯄꯥꯝꯃꯤꯅꯣ ꯑꯗꯣ ꯈꯪꯅꯔꯛꯇꯣꯏꯅꯤ꯫ ꯀꯣ-ꯄꯥꯔꯠꯅꯔꯗꯣ ꯑꯗꯨꯒꯤ ꯏꯍꯨꯜ ꯑꯃ ꯈꯪꯉꯀꯥꯟꯗ ꯑꯗꯨꯅ ꯍꯦꯟꯅꯕꯨꯗꯤ ꯅꯨꯡꯉꯥꯏ꯫ ꯑꯗꯣ ꯄꯤꯁꯃꯦꯀꯔꯗꯗꯤ ꯈꯔ ꯀꯨꯏꯅ ꯌꯥꯎꯔꯕꯅꯦ, ꯑꯗꯨꯒꯤ ꯑꯦꯗꯖꯁꯃꯦꯟꯁꯦ ꯂꯩꯔꯦ, ꯑꯗꯨꯅ ꯁꯤꯗ ꯅꯨꯡꯉꯥꯏꯔꯦ꯫ ꯑꯇꯣꯞꯄꯗꯗꯤ ꯃꯊꯪ ꯃꯊꯪ ꯂꯥꯛꯄꯅꯦ, ꯑꯗꯨꯗꯤ ꯄꯥꯡ ꯈꯪꯍꯧꯗ꯭ꯔꯦ꯫ ꯄꯥꯛ ꯈꯪꯍꯧꯔꯣꯏ, ꯁ꯭ꯇꯦꯖꯇꯣꯀꯣ꯫ ꯀꯨꯏꯕ ꯅꯠꯅꯗꯕꯅꯤꯅ꯫ ꯑꯥꯎ, ꯀꯨꯏꯕ ꯅꯠꯅꯗꯕꯅꯤꯅ꯫ ꯑꯗꯣ ꯍꯧꯖꯤꯛꯀꯤ ꯂꯤꯂꯥ ꯆꯠꯄꯤꯕ ꯃꯇꯝꯗꯅꯦꯀꯣ, ꯂꯤꯂꯥ ꯆꯠꯄꯤꯕ ꯃꯇꯝꯗ ꯌꯥꯝꯅ ꯋꯥꯈꯤꯕ ꯑꯃꯁꯨꯡ ꯌꯥꯝꯅ ꯅꯨꯡꯉꯥꯏꯖꯕ ꯍꯥꯏꯇꯥꯔꯦꯀꯣ, ꯏꯟꯁꯤꯗꯦꯟꯒ ꯂꯩꯕꯤꯔꯒꯗꯤ ꯑꯗꯨ ꯍꯥꯏꯐꯦꯠꯇ ꯑꯩꯈꯣꯏꯗ ꯁꯤꯌꯔ ꯇꯧꯕꯤꯌꯨ꯫ ꯌꯥꯝ ꯋꯥꯈꯤꯕ ꯍꯥꯏꯕꯗ ꯁꯣꯔ ꯍꯣꯟꯕ ꯋꯥꯁꯜꯂꯛꯑꯦ ꯍꯥꯏꯕ ꯏꯟꯁꯤꯗꯦꯟ ꯌꯥꯝ ꯊꯣꯛꯈ꯭ꯔꯦ꯫ ꯑꯗꯨ ꯑꯩꯈꯣꯏ ꯍꯥꯏꯕꯗꯤ ꯀꯩꯅꯣ, ꯃꯄꯥꯟ ꯊꯣꯡꯗ ꯎꯕꯅ ꯑꯃ, ꯃꯅꯨꯡꯒꯤꯗꯨꯁꯨ ꯑꯩꯈꯣꯏ ꯈꯔ ꯈꯪꯖꯅꯤꯡꯗꯅ꯫ ꯍꯣꯏ, ꯑꯩꯈꯣꯏꯅ ꯂꯤꯂꯥ ꯑꯃ ꯆꯠꯄ ꯃꯇꯝꯗ ꯅꯣꯡꯃ ꯆꯤꯡ ꯑꯣꯏ ꯀꯩ ꯑꯣꯏ ꯑꯁꯣꯝ ꯁꯥꯏꯠ, ꯀꯔꯤ ꯁꯥꯏꯠ ꯍꯥꯏꯗꯨꯅ ꯀꯥꯎꯔꯦ ꯑꯗꯨꯕꯨꯗꯤ꯫ ꯑꯗꯨꯗ ꯀꯜꯕꯔꯠꯀꯨꯝꯕ ꯑꯃꯗ ꯑꯩꯈꯣꯏꯒꯤ ꯇ꯭ꯔꯛꯁꯦ ꯖꯥꯝ ꯑꯣꯏꯁꯟꯈꯤꯕ꯫ ꯑꯦꯅꯤ ꯃꯤꯟꯁ ꯇꯧꯗꯅ ꯑꯩꯈꯣꯏ ꯃꯌꯥꯝ ꯍꯣꯠꯅꯗꯅ ꯑꯗꯨꯝ ꯇ꯭ꯔꯛꯁꯦ ꯅꯥꯟꯊꯣꯛꯅꯕ, ꯑꯩꯈꯣꯏ ꯂꯤꯂꯥ ꯂꯣꯏꯔꯀꯥꯟꯗꯅꯤꯀꯣ ꯇꯥꯃꯣ, ꯂꯤꯂꯥ ꯍꯜꯂꯛꯄꯩꯁꯤꯗ ꯐꯅꯌꯥꯝꯁꯨ ꯊꯦꯡꯉꯦ꯫ ꯂꯤꯂꯥ ꯑꯍꯨꯝꯃꯨꯛ ꯆꯠꯂꯒ ꯑꯗꯨꯒꯤ ꯑꯔꯣꯏꯕ ꯁꯣꯒꯤ ꯍꯜꯂꯛꯄꯁꯤꯗ ꯑꯗꯨꯃꯥꯏꯅ ꯖꯥꯝ ꯑꯣꯏ ꯂꯩꯊꯣꯛꯈ꯭ꯔꯦꯕ꯫ ꯍꯣꯠꯅꯕꯁꯤ ꯍꯣꯠꯅꯕꯁꯤ ꯁꯨꯡꯉꯝ ꯉꯝꯗ꯭ꯔꯦ, ꯃꯤ ꯃꯌꯥꯝ ꯌꯥꯝꯃꯦ꯫ ꯑꯗꯨꯝ ꯍꯦꯛ ꯉꯝꯗꯗꯅ ꯅꯣꯡꯉꯥꯜꯂꯦ꯫ ꯄꯨꯔꯥ ꯅꯣꯡꯉꯥꯜꯂꯒ, ꯅꯣꯡꯉꯥꯜꯂꯀꯥꯟꯗ ꯑꯇꯣꯞꯄ ꯒꯥꯔꯤ ꯑꯃꯅ ꯆꯤꯡꯈꯠꯂꯒ ꯑꯗꯨꯃꯥꯏꯅ ꯂꯥꯛꯈꯤꯕ꯭ꯔꯥ ꯀꯩꯅꯣ ꯇꯧꯋꯤ꯫ ꯑꯁ, ꯑꯗꯨꯏ ꯅꯨꯃꯤꯠꯇꯨꯗꯤ ꯄꯨꯔꯥ ꯏꯁꯥꯗꯣ ꯂꯤꯂꯥ ꯃꯌꯥꯝ ꯁꯥꯟꯅꯔꯨꯕꯩꯗꯨꯒ ꯑꯍꯤꯡꯗꯨꯁꯨ ꯇꯨꯝꯗ꯭ꯔꯦ, ꯄꯨꯔꯥ ꯅꯣꯡꯉꯥꯜꯂꯛꯑꯦ꯫ ꯄꯨꯔꯥ ꯅꯣꯡꯉꯥꯜꯂꯒ ꯍꯜꯂꯛꯑꯦ ꯑꯩꯈꯣꯏ ꯑꯗꯨꯃꯥꯏꯅ ꯇꯧꯗꯅ꯫ ꯁ꯭ꯇꯦꯖꯇ ꯊꯣꯛꯑꯒ ꯁꯥꯟꯅꯕ ꯍꯥꯏꯕꯁꯤꯗꯤ ꯏꯅꯔꯖꯤ ꯃꯌꯥꯝ ꯇꯨꯡꯁꯤꯟꯕ ꯃꯌꯥꯝꯗꯣ ꯍꯦꯛꯇ ꯊꯥꯗꯣꯛꯇꯣꯏꯅꯦꯕ꯫ ꯃꯥꯅꯦ, ꯃꯥꯅꯦ꯫ ꯑꯌꯧꯕꯤꯗ ꯁꯥꯟꯅꯗꯣꯏꯅꯦꯕꯀꯣ꯫ ꯉꯝꯖꯕꯤ ꯊꯥꯔ ꯋꯥꯈꯜꯗꯒꯤ, ꯐꯤꯖꯤꯀꯦꯜꯗꯒꯤ ꯂꯣꯏꯅ ꯄꯨꯜꯂꯒꯀꯣ꯫ ꯐꯤꯖꯤꯀꯦꯜꯂꯤ, ꯃꯦꯟꯇꯦꯜꯂꯤ ꯄꯨꯔꯥ ꯑꯍꯨꯝꯂꯛ ꯇꯧꯔꯕꯅꯦꯕ꯫ ꯑꯗꯨꯅꯦ꯫ ꯍꯦꯛꯇ ꯄꯨꯡꯇꯥꯛ ꯇꯥꯕ ꯇꯥꯏꯃꯤꯡꯗꯨꯗ ꯑꯁ, ꯊꯣꯛꯄ ꯑꯣꯏꯕꯀꯣ꯫ ꯑꯗꯨꯗ ꯑꯃꯨꯛ ꯇꯨꯝꯗꯕ ꯑꯃꯨꯛ ꯌꯥꯎꯁꯜꯂꯛꯏꯅꯦ, ꯄꯨꯔꯥ ꯅꯣꯡꯉꯥꯜꯂꯒ ꯂꯥꯛꯏꯅꯦ꯫ ꯅꯨꯃꯤꯠꯀ ꯊꯣꯛꯂꯛꯑꯒ꯫ ꯑꯗ ꯅꯨꯡꯉꯥꯏꯕꯁꯤꯒꯤ ꯃꯇꯥꯡꯁꯤꯗꯤ ꯑꯩꯈꯣꯏ ꯉꯥꯏꯖꯒꯦ ꯉꯥꯏꯍꯥꯛꯇꯪ꯫ ꯑꯗꯨꯅ ꯑꯇꯦꯟꯕ ꯕ꯭ꯔꯦꯛ ꯑꯃꯈꯛꯇ ꯂꯧꯖꯒꯦ꯫ ꯍꯣꯏ꯫ ꯑꯗꯨꯅ ꯚꯤꯌꯨꯋꯔꯁ, ꯑꯩꯈꯣꯏ ꯍꯧꯖꯤꯛ ꯋꯥꯔꯤ ꯁꯥꯟꯅꯖꯔꯤꯕꯁꯤꯗꯤ ꯃꯌꯥꯝꯅ ꯊꯣꯏꯗꯣꯛ ꯍꯦꯟꯗꯣꯛꯅ ꯑꯩꯈꯣꯏꯒꯤ ꯁꯨꯃꯥꯡ ꯂꯤꯂꯥꯒꯤ ꯄ꯭ꯂꯦꯠꯐꯣꯝꯁꯤꯗꯗꯤ ꯃꯌꯥꯝꯅ ꯌꯥꯕꯤꯔꯤꯕ, ꯃꯌꯥꯝꯅ ꯄꯥꯝꯕꯤꯔꯤꯕ ꯑꯩꯈꯣꯏ RKꯅꯤ꯫ ꯑꯗꯨꯅ ꯌꯥꯝ ꯊꯨꯅ ꯑꯇꯦꯟꯕ ꯕ꯭ꯔꯦꯛ ꯑꯃꯒꯤ ꯃꯇꯨꯡꯗ ꯑꯃꯨꯛ ꯂꯥꯛꯆꯒꯦ꯫ Let's take a very small break. ꯃꯆꯜꯒꯤ ꯁꯥꯁꯤꯟꯅꯕ ꯄ꯭ꯔꯗꯛꯁꯤꯡꯗꯒꯤ ꯆꯦꯛꯁꯤꯟꯕꯤꯌꯨ꯫ ꯀꯪꯂꯩꯄꯥꯛ ꯁ꯭ꯄꯥꯏꯁꯦꯁ ꯏꯟꯗꯁꯇ꯭ꯔꯤꯅ ꯄꯨꯊꯣꯛꯄ ꯃꯆꯜꯒꯤ ꯑꯇꯣꯞꯄ ꯃꯥꯟꯅꯕ ꯃꯦꯅꯨꯐꯦꯛꯆꯔꯤꯡ ꯌꯨꯅꯤꯠ ꯑꯃꯠꯇ ꯂꯩꯖꯗꯦ꯫ KSIꯅ ꯄꯨꯊꯣꯛꯄ ꯃꯆꯜꯒꯤ ꯑꯁꯦꯡꯕ ꯄ꯭ꯔꯗꯛꯁꯤꯡ ꯑꯁꯤꯕꯨ ꯈꯪꯅꯕꯒꯤꯗꯃꯛ ꯄꯦꯀꯦꯖꯤꯡꯗ KSI logo, Kangleipak spices industry ꯌꯥꯎꯕꯔꯥ ꯍꯥꯏꯅ ꯆꯦꯛ ꯇꯧꯕꯤꯌꯨ ꯑꯃꯁꯨꯡ ꯄꯦꯀꯦꯖꯤꯡꯗ ISO 9001:2008 or ISO 9001 or 2015 ꯑꯁꯤ ꯌꯥꯎꯕ꯭ꯔꯥ ꯍꯥꯏꯅ ꯆꯦꯛ ꯇꯧꯕꯤꯌꯨ꯫ ꯂꯂꯥꯝꯕꯨꯡ ꯃꯈꯣꯡ, ꯇꯈꯦꯂꯝꯕꯝ ꯂꯩꯀꯥꯏ, ꯔꯤꯝꯁ ꯔꯣꯗ, ꯐꯦꯛꯇꯔꯤ, ꯊꯥꯡꯃꯩꯕꯟ ꯁꯤꯅꯥꯝ ꯂꯩꯀꯥꯏ ꯍꯥꯏꯅ ꯊꯥꯔꯤꯕꯁꯤ ꯅꯠꯇꯕ ꯑꯇꯣꯞꯄ ꯑꯃꯠꯇ ꯃꯆꯜꯒꯤ ꯑꯁꯦꯡꯕ ꯄ꯭ꯔꯗꯛ ꯅꯠꯇꯦ꯫ ꯁꯥꯁꯤꯟꯅꯕ ꯑꯃꯁꯨꯡ ꯃꯥꯜꯍꯟꯕꯁꯤꯡꯗꯒꯤ ꯆꯦꯛꯁꯤꯟꯕꯤꯌꯨ꯫ ꯍꯦꯟꯅ ꯑꯀꯨꯞꯄ ꯃꯔꯣꯜ ꯈꯪꯅꯕ ꯂꯦꯡꯁꯤꯟꯕꯤꯔꯛꯎ꯫ ꯃꯆꯜ, ꯀꯪꯂꯩꯄꯥꯛ ꯁ꯭ꯄꯥꯏꯁꯦꯁ ꯏꯟꯗꯁꯇ꯭ꯔꯤ, ꯂꯂꯥꯝꯕꯨꯡ ꯃꯈꯣꯡ, ꯇꯈꯦꯂꯝꯕꯝ ꯂꯩꯀꯥꯏ, ꯔꯤꯝꯁ ꯔꯣꯗ, ꯐꯦꯛꯇꯔꯤ, ꯊꯥꯡꯃꯩꯕꯟ ꯁꯤꯅꯥꯝ ꯂꯩꯀꯥꯏ, ꯅꯤꯌꯔ ꯂꯝꯐꯦꯜ ꯂꯝꯄꯥꯛ, ꯅꯠꯇ꯭ꯔꯒ ꯂꯣꯒ ꯑꯣꯟ ꯇꯧꯕꯤꯌꯨ www.machalspices.com or Facebook/MachalSpices, ꯅꯠꯇ꯭ꯔꯒ ꯏꯃꯦꯜ ꯇꯧꯕꯤꯔꯛꯎ info@machalspices.com꯫ Blue Scent Christmas and New Year offer sale. Come and grab this offer. Pick any items and get 50% flat discount. Offer valid till 10 January 2019. Blue Scent exclusive showroom, Changangei Ghari, Airport Road, Imphal. Parents and Principal Meet 2019. Welcome to all for the Parents and Principal Meet 2019, organized by Quantum University, Roorkee, Uttarakhand, in association with HR Group Career Info Solution, New Checkon, on 5th January 2019 at Career Info Solution, New Checkon. For further information, please do contact Career Info Solution 7005787546. ꯌꯦꯡꯕꯤꯔꯤꯕ ꯃꯤꯌꯥꯝ ꯄꯨꯝꯅꯃꯛꯄꯨ ꯑꯃꯨꯛꯀ ꯍꯟꯅ ꯈꯨꯔꯨꯝꯖꯔꯤ꯫ ꯑꯩꯈꯣꯏꯅ ꯉꯁꯤ ꯋꯥꯔꯤ ꯁꯥꯟꯅꯖꯔꯤꯕꯁꯤ ꯁꯨꯃꯥꯡ ꯂꯤꯂꯥꯒꯤ ꯐꯝꯄꯥꯛꯊꯛꯇ ꯃꯌꯥꯝꯅ ꯊꯣꯏꯗꯣꯛ ꯍꯦꯟꯗꯣꯛꯅ ꯃꯃꯤꯡ ꯂꯩꯔꯕ ꯑꯥꯔ.ꯀꯦ꯫ ꯑꯥꯔ.ꯀꯦ, ꯑꯃꯨꯛ ꯃꯈꯥ ꯆꯠꯊꯖꯔꯒꯀꯣ, ꯌꯥꯏ, ꯇꯥꯃꯣ꯫ ꯉꯁꯥꯏ ꯑꯩꯈꯣꯏ ꯑꯋꯥꯕꯒꯤ ꯁꯤꯆꯨꯋꯦꯁꯟꯗꯨꯃꯗꯤ ꯑꯩꯈꯣꯏ ꯈꯪꯖꯔꯦ꯫ ꯍꯣꯏ꯫ ꯅꯨꯡꯉꯥꯏꯕꯒꯤ ꯑꯃꯈꯛꯇꯁꯨ ꯑꯝꯇ ꯇꯝꯕꯤꯌꯨꯕ꯫ ꯅꯨꯡꯉꯥꯏꯕ ꯍꯥꯏꯔꯒꯗꯤ ꯌꯥꯎꯖꯒꯦ, ꯅꯨꯡꯉꯥꯏꯕ ꯌꯥꯎꯖꯒꯦ꯫ ꯅꯨꯡꯉꯥꯏꯕ ꯍꯥꯏꯔꯒꯗꯤ ꯑꯩꯈꯣꯏꯅ ꯄꯔꯐꯣꯔꯝ ꯇꯧꯕꯗ ꯃꯌꯥꯝꯅ ꯅꯨꯡꯉꯥꯏꯕꯤꯕ, ꯑꯩꯒꯤ ꯑꯁꯨꯝ ꯂꯝꯕꯤ ꯂꯝꯈꯥꯡꯗꯒ ꯆꯠꯄꯗ ꯑꯁ, ꯑꯩꯒꯤ ꯗꯥꯏꯂꯣꯛꯀꯁꯦ ꯍꯣꯏ꯫ ꯁꯨꯝ ꯂꯝꯕꯤꯗ ꯂꯩꯔꯝꯕ ꯃꯤꯁꯤꯡꯗꯨꯅ ꯑꯩꯒꯤ ꯃꯤꯡ ꯍꯥꯏꯗꯕꯤꯗ ꯑꯩꯒꯤ ꯗꯥꯏꯂꯣꯛꯇꯣ ꯍꯥꯏꯔꯒ, ꯍꯣꯏ, ꯍꯣꯏ꯫ "ꯑꯦ, ꯁꯤꯗꯤ ꯍꯥꯎꯔꯦ ꯍꯥꯎꯔꯦ ꯇꯧꯕꯗꯨꯅꯤ" ꯀꯥꯏꯅ ꯇꯧꯔꯛꯄ ꯑꯗꯨꯒꯨꯝꯕ꯫ ꯍꯣꯏ꯫ ꯑꯩ ꯊꯥꯏꯅ ꯏꯉꯦꯟꯒꯤ ꯅꯤꯅꯤ ꯄꯥꯟꯕ ꯍꯥꯏꯅ ꯑꯩꯅ ꯗꯣꯛꯇꯔ ꯁꯥꯈꯤꯕ ꯂꯤꯂꯥ ꯑꯃ ꯈꯔ ꯄꯤꯁ ꯃꯦꯀꯔꯗ ꯅꯧꯔꯤꯉꯩꯗ ꯑꯃ ꯀꯨꯝꯖꯈꯤ꯫ ꯍꯣꯏ꯫ ꯑꯗ ꯑꯩꯅ ꯌꯨꯝ ꯄꯥꯟꯕꯒꯤ ꯑꯍꯥꯟꯕꯒꯤ ꯀꯞ, ꯑꯌꯨꯛꯀꯤ ꯆꯥ ꯍꯣꯏ, ꯍꯣꯏ꯫ ꯊꯛꯄꯩ ꯀꯞ ꯑꯃ ꯄꯥꯏꯔꯒ ꯊꯣꯛꯂꯛꯄ ꯂꯤꯂꯥ ꯑꯃ ꯌꯥꯎꯋꯤ꯫ ꯍꯣꯏ꯫ ꯑꯗ ꯑꯩꯅ, "ꯑꯁ, ꯍꯥꯎꯔꯦ, ꯍꯥꯎꯔꯦ, ꯍꯥꯎꯔꯦ" ꯀꯥꯏꯅ ꯇꯧꯕ ꯂꯤꯂꯥ ꯑꯃ ꯌꯥꯎꯋꯤ꯫ ꯆꯥꯗ ꯊꯛꯑꯒ, "ꯑꯁ, ꯌꯨꯝ ꯄꯥꯟꯕ ꯅꯧꯔꯤꯕ ꯅꯨꯡꯉꯥꯏꯕꯖꯥꯠꯅꯤꯀꯣ" ꯀꯥꯏꯅ ꯇꯧꯕ꯫ Okay, okay. ꯑꯗꯨꯒꯤ ꯍꯥꯎꯔꯦ ꯍꯥꯎꯔꯦꯁꯦ ꯑꯗꯨꯝ ꯑꯗꯨ ꯑꯣꯏꯅ, ꯑꯧ, ꯑꯩꯒꯤ ꯃꯤꯡꯁꯦ ꯍꯥꯎꯔꯦ ꯍꯥꯎꯔꯦꯅ ꯍꯧꯖꯤꯛꯁꯨ ꯑꯗꯨꯝ ꯑꯗꯨꯃꯥꯏꯅ ꯈꯪꯅꯕꯤꯌꯨ꯫ ꯗꯥꯏꯂꯣꯛꯇꯨ ꯅꯤꯡꯁꯤꯡꯕꯤꯔꯣ, ꯗꯣꯛꯇꯔ ꯁꯥꯕꯗꯨꯕꯨꯗꯤ ꯌꯥꯝ ꯐꯖꯔꯝꯕꯅꯦꯕ ꯁꯤ꯫ ꯎꯖꯔꯦꯀꯣ, ꯃꯤꯠꯁꯦ ꯁꯪ ꯁꯪꯅ꯫ ꯍꯣꯏ꯫ ꯗꯥꯏꯂꯣꯛꯇꯣ ꯍꯥꯏꯐꯦꯠ ꯅꯤꯡꯁꯤꯡꯕꯤꯕ꯭ꯔꯥ? ꯑꯗꯨꯒ ꯑꯗꯨꯒꯤ ꯀꯌꯥꯝ ꯍꯧꯖꯤꯛ ꯍꯥꯏꯁꯤꯅ ꯀꯞꯇꯣ ꯄꯥꯏꯔꯒ ꯊꯣꯛꯂꯛꯑꯒ, "ꯍꯥꯎꯔꯦ, ꯍꯥꯎꯔꯦ, ꯍꯥꯎꯔꯦ, ꯅꯨꯡꯉꯥꯏꯔꯦ꯫ ꯌꯨꯝ ꯄꯥꯟꯕ ꯀꯥꯏꯁꯦ ꯅꯨꯡꯉꯥꯏꯕꯖꯥꯠꯅꯤꯀꯣ꯫ ꯑꯁ, ꯑꯩꯁꯦ ꯑꯣꯟꯊꯣꯛꯅ ꯄꯪꯉꯝꯈ꯭ꯔꯕꯖꯥꯠꯅꯤ꯫ ꯑꯁꯨꯛ ꯅꯨꯡꯉꯥꯏꯕ ꯊꯕꯛꯁꯤꯕꯨ ꯑꯩꯅ ꯈꯪꯉꯝꯗꯅ ꯑꯁꯨꯛ ꯁꯥꯡꯅ ꯃꯇꯝꯁꯤ ꯃꯥꯡꯍꯜꯂꯛꯈ꯭ꯔꯕꯅꯦꯕ ꯇꯧꯔꯤꯁꯦ꯫ ꯑꯁ, ꯅꯨꯡꯉꯥꯏ, ꯅꯨꯡꯉꯥꯏ꯫" ꯀꯞꯇ ꯑꯃꯨꯛ ꯊꯛ, "ꯍꯥꯎꯔꯦ, ꯍꯥꯎꯔꯦ, ꯍꯥꯎꯔꯦ, ꯍꯥꯎꯔꯦ" ꯑꯗꯨ ꯑꯗꯨꯝ ꯇꯧ ꯂꯩꯕ꯫ ꯑꯩꯅ ꯍꯥꯎꯔꯦ, ꯍꯥꯎꯔꯦ ꯍꯥꯏꯔꯤ ꯈꯨꯗꯤꯡ ꯐꯥꯎꯁꯦ ꯋꯥ, ꯋꯥ ꯑꯗꯨꯝ ꯅꯣꯛꯄ꯫ ꯇꯥꯏꯃꯤꯡꯗꯨ ꯌꯥꯝ ꯆꯥꯟꯅꯈꯤ꯫ ꯑꯧ, ꯇꯥꯏꯃꯤꯡꯗꯨ ꯌꯥꯝ ꯆꯥꯟꯅꯈꯤ꯫ ꯅꯪꯒꯤ ꯑꯦꯛꯇꯤꯡꯗꯨꯁꯨ ꯌꯥꯝ ꯄꯥꯟꯈꯤꯕ ꯍꯥꯏꯇꯥꯔꯦ꯫ ꯍꯣꯏ, ꯍꯣꯏ, ꯍꯣꯏ꯫ ꯑꯗꯨ ꯅꯥꯟꯅ ꯇꯅꯥꯟ ꯇꯅꯥꯟ ꯁꯥꯕꯁꯨ꯫ ꯑꯗꯣ ꯗꯣꯛꯇꯔꯒꯨꯝꯕ ꯉꯥꯛꯇ ꯄꯤꯕꯤꯔꯣ ꯑꯗꯨ ꯔꯣꯜꯁꯦ? ꯑꯩꯈꯣꯏ ꯉꯥꯎꯁꯤꯟꯅꯕꯒ ꯑꯗꯩ ꯈꯪꯗꯦ꯫ ꯑꯗꯨꯝꯕꯒꯗꯤ ꯄꯤꯗꯕ꯭ꯔꯣ? ꯀꯩꯒꯤꯅꯣꯗ ꯇꯅꯥꯟ ꯇꯅꯥꯟꯕ ꯃꯤꯅꯤ ꯑꯗꯨꯒꯨꯝꯕ ꯁꯥꯔꯒ ꯗꯣꯛꯇꯔꯁꯦ꯫ ꯍꯣꯏ꯫ ꯗꯣꯛꯇꯔꯒꯤ ꯋꯥꯔꯤꯁꯤ ꯑꯩꯅ ꯂꯤꯂꯥ ꯑꯍꯥꯟꯕ ꯄꯤꯁ ꯃꯦꯀꯔꯗ ꯆꯪꯉꯛꯄꯗ ꯑꯩꯈꯣꯏ ꯀꯣꯃꯦꯗꯤꯌꯟ ꯁꯟꯇꯣꯁꯁꯦ, ꯃꯥꯅ ꯊꯥꯏꯅ ꯄꯦꯞꯁꯣꯗꯦꯟꯒꯤ ꯗꯣꯛꯇꯔꯒꯤ ꯑꯦꯗꯚꯔꯇꯤꯁꯃꯦꯟ ꯑꯃ ꯁꯨꯝ ꯂꯥꯛꯏꯗꯅ ꯇꯤꯚꯤꯗ꯫ ꯍꯣꯏ꯫ ꯑꯁ, ꯑꯗꯨ ꯃꯥꯜꯂꯦꯅ ꯑꯗꯨꯝ ꯍꯥꯏ ꯂꯩꯕ ꯃꯥꯅ꯫ ꯑꯣ, ꯑꯣꯀꯦ꯫ ꯑꯗꯩ ꯗꯤꯔꯦꯛꯇꯔꯈꯩꯁꯤꯅ, ꯔꯥꯏꯇꯔꯈꯩꯅꯁꯨ ꯇꯥꯕ ꯌꯥꯎꯔꯖꯥꯠꯅꯦꯕꯀꯣ꯫ ꯑꯣ, ꯍꯣꯏ, ꯍꯣꯏ꯫ ꯑꯗꯩ ꯗꯣꯛꯇꯔ ꯁꯥꯕꯁꯦ ꯃꯊꯪ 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 ꯄꯤꯁꯜꯂꯛꯄꯅꯦ ꯃꯥ ꯑꯗꯨ ꯍꯥꯏ ꯃꯇꯨꯡꯗꯩꯗꯤ꯫ ꯋꯥꯔꯤꯁꯨ ꯍꯥꯏꯕꯗꯤ ꯅꯪꯒꯤ ꯀꯦꯔꯦꯛꯇꯔ ꯌꯥꯎꯔꯕꯅꯤꯅ, ꯁꯨꯃꯥꯏꯅ ꯇꯧꯔ RK ꯂꯩꯔ ꯇꯥꯔꯗꯤ ꯗꯣꯛꯇꯔ ꯗꯣꯛꯇꯔ ꯑꯃ ꯇꯧꯔꯁꯤꯅ ꯍꯦꯛꯇ ꯇꯧꯁꯜꯂꯛꯄꯩ ꯃꯑꯣꯡꯗꯀꯣ꯫ ꯑꯗꯨꯃꯥꯏꯅ ꯇꯧꯋꯤ꯫ ꯄꯛꯆꯈ꯭ꯔꯦ ꯑꯗꯨꯝ ꯀꯣ꯫ ꯍꯧꯖꯤꯛꯁꯨ ꯑꯗꯨꯝ ꯄꯛꯆꯔꯤꯀꯣ, ꯗꯣꯛꯇꯔ ꯁꯥꯍꯕꯁꯦ꯫ ꯑꯗꯨꯒ ꯑꯩꯈꯣꯏꯒꯤ ꯀꯩꯅꯣꯁꯤꯗꯀꯣ, ꯁꯨꯃꯥꯡꯂꯒꯤ ꯐꯝꯄꯥꯛꯁꯤꯗꯀꯣ, ꯈ꯭ꯋꯥꯏꯗꯒꯤ ꯋꯥꯕꯁꯦ ꯀꯩ, ꯅꯠꯇ꯭ꯔꯒ ꯈ꯭ꯋꯥꯏ ꯅꯨꯡꯉꯥꯏꯖꯕꯁꯦ, ꯍꯦꯛ ꯊꯣꯛꯂꯛꯑ ꯃꯇꯨꯡꯗꯀꯣ, ꯊꯣꯛꯂꯛꯑ ꯃꯇꯨꯡꯗ ꯚꯥꯕꯣꯛꯁꯦ ꯀꯃꯥꯏꯅ ꯎꯕꯤꯒꯦ? ꯍꯥꯏꯕꯗꯤ ꯀꯟꯁꯤꯌꯁꯂꯤ ꯑꯗꯨꯝ ꯎꯗꯕ ꯅꯠꯇ꯭ꯔꯒ ꯑꯩꯗꯤ ꯑꯩ ꯇꯧꯕꯁꯤꯗ ꯑꯗꯨꯝ ꯀꯟꯁꯦꯟꯇ꯭ꯔꯦꯁꯟ ꯇꯧꯔꯒ ꯑꯗꯨꯝ ꯇꯧꯕꯤꯕ ꯅꯠꯇ꯭ꯔꯒ ꯚꯥꯕꯣꯛꯁꯦ ꯑꯗꯨꯝ ꯎꯔꯛꯄꯒ ꯑꯗꯨꯝ ꯌꯥꯎꯕ꯭ꯔꯥ ꯂꯤꯂꯥ ꯐꯝꯄꯥꯛ ꯊꯣꯛꯂꯛꯄ ꯃꯇꯝꯁꯤꯗ? ꯍꯣꯏ, ꯚꯥꯕꯣꯛꯁꯦ ꯎꯗꯅꯕꯗꯤ ꯑꯌꯥꯝꯕ ꯍꯣꯠꯅꯩ꯫ ꯍꯥꯏꯕꯗꯤ ꯃꯣꯏꯅ ꯚꯥꯕꯣꯛꯁꯦ ꯑꯩꯈꯣꯏꯅ ꯎꯔꯀꯥꯟꯗ ꯃꯣꯏꯒꯤ ꯑꯩꯈꯣꯏꯗ ꯌꯦꯡꯉꯝꯗꯕꯒꯨꯝꯕ, ꯑꯗꯒꯤ ꯑꯇꯣꯞꯄ ꯊꯕꯛ ꯇꯧꯔ ꯂꯩꯕ, ꯑꯗꯨꯒꯨꯝꯕ ꯍꯦꯛ ꯎꯕꯗ ꯑꯩꯈꯣꯏꯁꯨ ꯅꯔꯚꯁ ꯆꯠꯂꯦꯕ꯫ ꯍꯥꯏꯕꯗꯤ ꯀꯟꯁꯦꯟꯇ꯭ꯔꯦꯁꯟ ꯀꯥꯏꯕ꯫ ꯑꯗꯨ ꯌꯦꯡꯗꯅꯕ ꯑꯌꯥꯝꯕꯗꯗꯤ ꯍꯣꯠꯅꯩ꯫ ꯑꯗꯨ ꯕꯥꯏ ꯆꯥꯟꯁ ꯌꯦꯡꯉꯨꯕꯗ ꯑꯗꯨꯃꯥꯏꯅ ꯇꯧꯕ ꯌꯥꯎꯔꯗꯤ ꯑꯩꯈꯣꯏꯁꯦ ꯄꯨꯔꯥ ꯅꯔꯚꯁ ꯆꯠꯂꯦꯕ꯫ ꯑꯗꯨꯅ ꯑꯌꯥꯝꯕ ꯃꯇꯝꯗꯗꯤ ꯚꯥꯕꯣꯛꯁꯦ ꯎꯗꯅꯕ ꯄꯨꯔꯥ ꯐꯨꯜ ꯀꯟꯁꯦꯟꯇ꯭ꯔꯦꯠ ꯇꯧꯔꯒ ꯑꯗꯨꯝ ꯂꯤꯂꯥꯁꯦ ꯁꯥꯟꯅꯅꯕ ꯍꯣꯠꯅꯩ꯫ ꯑꯗꯣ ꯍꯧꯖꯤꯛꯀꯤ ꯄꯤꯖꯥꯁꯨ ꯁꯥꯟꯅꯕꯤꯔꯦꯀꯣ? ꯄꯤꯖꯥ ꯁꯥꯟꯅꯩ꯫ ꯄꯤꯖꯥꯒꯤ ꯃꯇꯨꯡꯗ ꯑꯩꯈꯣꯏꯒꯤ ꯃꯊꯪ ꯃꯊꯪ, ꯃꯊꯪ ꯃꯊꯪ ꯏꯅꯝꯃꯒꯤ ꯄꯥꯔꯠ ꯃꯊꯪ ꯃꯊꯪ ꯂꯩꯈ꯭ꯔꯦꯀꯣ꯫ ꯑꯗꯩ ꯍꯟꯗꯛꯇꯁꯨ ꯅꯧꯅ ꯑꯅꯧꯕ ꯃꯌꯥꯝ ꯁꯥꯟꯅꯔꯤꯀꯣ꯫ ꯁꯤꯒꯤ ꯃꯔꯛꯇꯒꯤ ꯍꯧꯖꯤꯛ ꯅꯧꯔꯒꯁꯨ ꯀꯩꯁꯨ ꯀꯥꯏꯗꯦ, ꯅꯨꯡꯉꯥꯏꯕ ꯗꯥꯏꯂꯣꯛ ꯑꯃꯈꯛꯇꯁꯨ ꯅꯤꯖꯒꯦ, ꯌꯥꯕꯤꯒꯗ꯭ꯔꯥꯅ? ꯗꯥꯏꯂꯣꯛꯀꯤꯗꯤ ꯌꯥꯝ ꯇꯧꯕ ꯌꯥꯕꯖꯥꯠꯅꯤ ꯑꯗꯨꯗ꯫ ꯏꯁꯥꯅ ꯈꯔ ꯍꯧꯖꯤꯛ ꯐꯥꯔꯤꯕ ꯍꯥꯏꯇꯥꯔꯦ꯫ ꯍꯣꯏ꯫ ꯌꯥꯝꯅ ꯁꯥꯟꯅꯕꯅꯤꯅ ꯑꯃꯔꯣꯝꯗꯀꯣ꯫ ꯑꯗꯣ ꯈꯔ ꯅꯨꯡꯉꯥꯏꯕ ꯗꯥꯏꯂꯣꯛꯁꯤꯗꯤ ꯀꯣ ꯄꯥꯔꯠꯅꯔ ꯌꯥꯎꯗ꯭ꯔꯗꯤ ꯑꯃꯨꯛ ꯅꯨꯡꯉꯥꯏꯇꯕ꯫ ꯑꯗꯨꯅ ꯁꯥꯡꯅ ꯃꯣꯅꯣꯂꯣꯒꯀꯤ ꯇꯥꯏꯞꯇ ꯇꯧꯕꯒꯗꯤ ꯌꯥꯎꯕꯤꯕ꯭ꯔꯥ? ꯈꯔ ꯁꯥꯡꯇꯛꯅ ꯍꯥꯏꯇꯥꯔꯦꯀꯣ꯫ ꯌꯥꯝ ꯁꯥꯡꯗ꯭ꯔꯒꯁꯨ ꯃꯣꯅꯣꯂꯣꯒꯀꯤ ꯇꯥꯏꯞꯇ ꯈꯤꯇꯪ꯫ ꯑꯣ, ꯍꯟꯗꯛꯀꯤ ꯐꯦꯁꯇꯤꯚꯦꯜꯒꯤ, ꯁ꯭ꯇꯦꯠ ꯀꯂꯥꯅ ꯁꯤꯟꯈꯤꯕ ꯐꯦꯁꯇꯤꯚꯦꯜ 2018ꯒꯤ ꯊꯔꯣꯏ ꯑꯍꯥꯟꯕꯩ ꯃꯍꯥꯎꯁꯦ꯫ ꯍꯣꯏ꯫ ꯁꯤꯗ ꯑꯩꯅ ꯐꯣꯟ ꯄꯥꯏꯔꯒ ꯑꯍꯥꯟꯕ ꯊꯣꯛꯄ ꯑꯃꯗꯤ ꯌꯥꯎꯏ꯫ ꯑꯗꯨ ꯈꯤꯇꯪ ꯑꯗꯨ ꯁꯣꯂꯣ ꯑꯣꯏꯇꯥꯔꯦ ꯑꯗ꯫ ꯁꯣꯂꯣ ꯈꯤꯇꯪ ꯇꯥꯖꯒꯦ꯫ ꯑꯗꯨ ꯍꯥꯏꯐꯦꯠ ꯐꯣꯟ ꯄꯥꯏꯔ ꯇꯧꯔꯁꯤꯔ ꯑꯗꯨꯅ? ꯑꯣ, ꯌꯥꯏ, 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 ꯐꯣꯟ ꯄꯥꯏꯔ ꯇꯧꯕꯤꯔꯁꯤ꯫ ꯐꯣꯟ ꯄꯥꯏꯔꯒ ꯇꯧꯔꯒꯦꯀꯣ꯫ ꯑꯁ, ꯁꯤ ꯐꯣꯟꯁꯤ ꯀꯃꯥꯏꯅ ꯄꯥꯏꯗꯣꯏꯅꯣ ꯇꯧꯔꯤꯁꯤꯕꯣ? ꯁꯣꯝꯗ ꯑꯩꯅ ꯆꯥꯛꯈꯨꯝ ꯆꯪꯉꯤ, ꯅꯨꯡꯁꯤꯕꯤꯗ ꯑꯩꯅ ꯑꯣꯐꯤꯁꯀꯤ ꯊꯕꯛ ꯇꯧꯕ ꯁꯥꯗꯅ ꯑꯣꯏꯗ ꯄꯥꯗ ꯃꯌꯥꯝ ꯉꯥꯡꯁꯤꯜꯂꯕꯅꯦ ꯇꯧꯔꯤꯁꯦ꯫ ꯂꯥꯏꯔꯕ, ꯅꯪ ꯆꯨꯝꯅ ꯉꯥꯡꯗꯕꯁꯦ ꯑꯅꯤ ꯁꯨꯔꯝꯃꯣꯏꯀꯣ꯫ ꯂꯩꯕꯥꯛ ꯃꯆꯥ ꯁꯥ꯫ ꯑꯁ! ꯑꯣꯟꯊꯣꯛ ꯃꯊꯥ ꯁꯥꯈ꯭ꯔꯦꯗ ꯑꯁꯦꯡꯕ ꯇꯧꯔꯤꯁꯤꯗꯤ꯫ ꯑꯗꯨꯃꯥꯏꯅ ꯑꯍꯥꯟꯕ ꯊꯣꯛꯂꯛꯄ ꯑꯃꯗꯤ ꯌꯥꯎꯋꯦ꯫ ꯗꯥꯏꯂꯣꯛꯁꯦ ꯍꯧꯒꯠꯂꯒ ꯆꯠꯂꯒ ꯃꯨꯚꯃꯦꯟ ꯇꯧꯔꯒ ꯉꯥꯡꯕꯅꯤ, ꯐꯝꯃ ꯉꯥꯡꯕꯗꯅꯦ ꯂꯣꯏꯅ ꯄꯜꯂꯦ, ꯗꯥꯏꯂꯣꯛꯁꯦ ꯌꯥꯗ꯭ꯔꯦ꯫ ꯍꯩꯅꯕꯤ ꯑꯃ ꯂꯩꯗꯅꯀꯣ꯫ ꯍꯣꯏ꯫ ꯍꯩꯅꯕꯤ ꯑꯃ ꯂꯩꯗꯅ, ꯍꯥꯏꯕꯗꯤ ꯐ꯭ꯔꯤ ꯃꯨꯚꯃꯦꯟ, ꯃꯥꯅꯤ, ꯃꯥꯅꯤ꯫ ꯐ꯭ꯔꯤ ꯃꯨꯚꯃꯦꯟ ꯍꯥꯏꯅꯔꯤꯅꯦ꯫ ꯐ꯭ꯔꯤ ꯃꯨꯚꯃꯦꯟꯗ ꯉꯥꯡꯕꯗꯣ ꯁꯤ ꯐꯝꯃ ꯇꯧꯕꯁꯤ ꯂꯣꯏ ꯐꯥꯖꯟꯈ꯭ꯔꯦ꯫ ꯍꯣꯏ, ꯍꯣꯏ꯫ ꯑꯗꯣ ꯄꯥꯝꯖꯕ ꯍꯥꯏꯇꯥꯔꯦꯀꯣ꯫ ꯍꯣꯏ꯫ ꯄꯥꯝꯖꯕ ꯑꯩꯈꯣꯏꯒꯤ ꯁꯨꯃꯥꯡ ꯂꯤꯂꯥ ꯍꯥꯏꯇꯥꯔꯦꯀꯣ꯫ ꯁꯨꯃꯥꯡ ꯂꯤꯂꯥꯗꯤ ꯀꯨꯏꯅ ꯍꯥꯏꯕꯗꯤ ꯌꯥꯎꯅꯤꯡꯈꯤꯗꯅ ꯑꯩꯈꯣꯏꯒꯤ ꯒ꯭ꯔꯤꯟ ꯔꯨꯝꯗ ꯌꯦꯡꯉꯦ ꯍꯥꯏꯖꯔꯤꯅꯦꯀꯣ꯫ ꯃꯥꯅꯦ, ꯃꯥꯅꯦ꯫ ꯃꯇꯝꯗꯨꯗꯗꯤ ꯑꯩꯈꯣꯏꯒꯤ ꯀꯩꯅꯣ ꯈꯔ ꯃꯦꯟꯇꯔꯃꯛ ꯅꯠꯇ꯭ꯔꯒꯁꯨ ꯔꯣꯜ ꯃꯣꯗꯦꯜꯒꯤ ꯇꯥꯏꯞꯇ ꯄꯥꯝꯖꯕ ꯑꯦꯛꯇꯔ ꯅꯠꯇ꯭ꯔꯒ ꯑꯩꯈꯣꯏꯒꯤ ꯅꯨꯄꯤ ꯁꯥꯕꯤ ꯅꯠꯇ꯭ꯔꯒ ꯅꯨꯄꯥꯗ ꯍꯥꯏꯔꯦ ꯃꯔꯛꯇ ꯀꯅꯥ ꯀꯅꯥ ꯃꯇꯝꯗ ꯄꯥꯝꯖꯈꯤꯒꯦ, ꯑꯁ ꯃꯥꯅꯒ ꯇꯧꯕ ꯑꯦꯛꯇꯤꯡꯁꯤ ꯌꯦꯡꯖꯅꯤꯡꯉꯤ ꯀꯥꯏꯅꯒ ꯀꯣ, ꯃꯇꯝꯗꯨꯗ ꯂꯩꯕꯤꯈꯤꯕ꯭ꯔꯣ ꯃꯇꯝꯗꯨꯗ? ꯍꯣꯏ, ꯂꯩ꯫ ꯑꯍꯣꯏ, ꯇꯥꯛꯄꯤꯁꯤ꯫ ꯃꯇꯝ ꯑꯃꯗ ꯑꯦꯜꯕꯝꯒꯤ ꯇ꯭ꯔꯦꯟꯁꯦ, ꯃ꯭ꯌꯨꯖꯤꯛ ꯚꯤꯗꯤꯑꯣ ꯑꯦꯜꯕꯝꯒꯤ ꯇ꯭ꯔꯦꯟꯁꯦ ꯌꯥꯝ ꯀꯟꯅ ꯆꯠꯅꯕ ꯃꯇꯝ ꯑꯃꯅꯦꯕ꯫ ꯑꯍꯣꯏ꯫ ꯑꯗꯨꯗ ꯍꯧꯖꯤꯛ ꯍꯧꯖꯤꯛ ꯑꯩꯈꯣꯏꯒꯤ ꯁꯨꯄꯔꯁ꯭ꯇꯥꯔ ꯑꯣꯏꯔꯤꯕ ꯌꯥꯝꯕꯨꯡ ꯀꯥꯏꯀꯨꯁꯦ, ꯑꯍꯣꯏ꯫ ꯃꯥꯁꯦ ꯑꯩꯅ ꯌꯥꯝ ꯄꯥꯝꯖꯩ꯫ ꯑꯍꯣꯏ, ꯍꯣꯏ꯫ ꯔꯣꯜ ꯃꯣꯗꯦꯜꯒꯤ ꯆꯥꯡꯗ ꯄꯥꯝꯖꯩ ꯍꯥꯏꯇꯥꯔꯦ ꯃꯥꯁꯦ꯫ ꯑꯍꯣꯏ, ꯍꯣꯏ꯫ ꯃꯥꯅ ꯑꯦꯜꯕꯝ ꯊꯥꯏꯅ ꯀꯨꯝꯕ ꯃꯌꯥꯝꯁꯦ ꯁꯤꯅꯁꯨ ꯑꯌꯥꯝꯕ ꯑꯩꯉꯣꯟꯗ ꯑꯥꯔꯠꯀꯤ ꯂꯝꯁꯤꯗ ꯆꯤꯡꯁꯤꯟꯕꯁꯦ, ꯑꯍꯣꯏ, ꯍꯣꯏ꯫ ꯁꯤꯁꯨ ꯑꯌꯥꯝꯕ ꯁꯤꯅ ꯃꯦꯟ ꯑꯣꯏꯅꯤ ꯍꯥꯏꯇꯥꯔꯦ꯫ ꯑꯍꯣꯏ, ꯍꯣꯏ꯫ ꯑꯗꯨꯃꯥꯏꯅ ꯇꯧꯗꯅ ꯌꯥꯝꯕꯨꯡ ꯀꯥꯏꯀꯨꯁꯦ ꯑꯩꯅ ꯌꯥꯝ ꯄꯥꯝꯖꯩ꯫ ꯃꯥꯒꯤ ꯑꯗꯨꯝ ꯑꯦꯜꯕꯝ, ꯍꯣꯏ, ꯐꯤꯜꯝ ꯑꯗꯨꯝ ꯑꯦꯜꯕꯝ ꯂꯣꯏꯅ ꯌꯦꯡꯉꯦ꯫ ꯑꯣꯀꯦ, ꯑꯣꯀꯦ꯫ ꯑꯗꯒꯤ ꯏꯚꯟ ꯄꯦꯟꯇꯤꯡ ꯐꯥꯎ ꯃꯥꯒꯤ, ꯑꯩꯅ ꯁ꯭ꯀꯨꯜ ꯇꯝꯃꯤꯉꯩ ꯃꯇꯝꯗ ꯃꯥꯒꯤ ꯄꯦꯟꯇꯤꯡ ꯐꯥꯎ ꯇꯧꯏ꯫ ꯌꯥꯝ ꯄꯥꯝꯖꯕ ꯍꯥꯏꯇꯥꯔꯦꯅꯦ꯫ ꯑꯣꯀꯦ, ꯑꯣꯀꯦ꯫ ꯑꯗꯣ ꯍꯧꯖꯤꯛꯇꯤ ꯀꯩꯅꯣ, ꯐꯝꯄꯥꯛ ꯊꯛꯇ ꯄꯨꯟꯈꯤꯕꯒꯗꯤ ꯑꯩꯈꯣꯏ ꯂꯩꯕꯤꯗ꯭ꯔꯤ, ꯁꯨꯄꯔꯁ꯭ꯇꯥꯔ ꯀꯥꯏꯀꯨꯒ? ꯐꯝꯄꯥꯛ ꯊꯛꯇꯗꯤ ꯄꯨꯟꯗ꯭ꯔꯤ꯫ ꯂꯤꯂꯥꯃꯛꯇꯤ ꯑꯗꯨꯃꯥꯏꯅ ꯄꯨꯟꯕꯗꯤ ꯂꯩꯇ꯭ꯔꯤ꯫ ꯄ꯭ꯂꯦꯠꯐꯣꯝꯗꯒ ꯄꯨꯟꯕꯒꯁꯨ ꯂꯩꯕꯤꯗ꯭ꯔꯤ? ꯄ꯭ꯂꯦꯠꯐꯣꯝ, ꯍꯣꯏ, ꯃꯥꯒ ꯑꯗꯨꯃꯥꯏꯅ ꯗꯥꯏꯔꯦꯛ ꯊꯦꯡꯅꯗ꯭ꯔꯤ ꯍꯥꯏꯇꯥꯔꯦ꯫ ꯍꯛꯊꯦꯡꯅꯅ ꯑꯗꯨꯃꯥꯏꯅ ꯄꯨꯟꯕꯗꯤ ꯂꯩꯇ꯭ꯔꯤ꯫ ꯑꯗꯣ ꯁꯨꯃꯥꯏꯅ ꯑꯗꯣ ꯐꯤꯜꯝꯒ ꯅꯠꯇ꯭ꯔꯒ ꯑꯩꯈꯣꯏꯒꯤ ꯀꯩꯅꯣꯒ, ꯑꯦꯜꯕꯝꯒ ꯑꯣꯏꯇꯥꯔꯁꯨ ꯍꯧꯖꯤꯛ ꯀꯟꯅ ꯇꯧꯔꯤꯗꯅ꯫ ꯍꯣꯏ꯫ ꯑꯗꯣ ꯍꯧꯖꯤꯛꯄꯨꯗꯤ ꯅꯍꯥ ꯉꯥꯛꯅ ꯑꯃ ꯄꯨꯁꯤꯟꯈ꯭ꯔꯦ ꯍꯥꯏꯇꯥꯔꯦꯀꯣ꯫ ꯖꯦꯅꯦꯔꯦꯁꯟꯁꯤ ꯅꯍꯥꯒꯤ ꯖꯦꯅꯦꯔꯦꯁꯟ ꯉꯥꯛꯇꯕꯨꯗꯤ ꯑꯣꯏꯈ꯭ꯔꯦ, ꯑꯅꯧ ꯑꯅꯧꯕ ꯉꯥꯛꯇ꯫ ꯑꯗꯣ ꯃꯇꯝꯗꯨꯗꯗꯤ ꯑꯩꯈꯣꯏ ꯀꯨꯝꯒꯦ ꯀꯥꯏꯅꯒꯗꯤ ꯈꯟꯈꯤꯗꯕ꯭ꯔꯣ ꯑꯩꯈꯣꯏꯒꯤ? ꯀꯨꯝꯒꯦ ꯀꯥꯏꯅꯗꯤ ꯈꯟꯒꯦ, ꯑꯗꯨꯝ ꯉꯝꯈꯤꯗꯕ ꯍꯥꯏꯇꯥꯔꯦ꯫ ꯂꯥꯏꯕꯛꯁꯤ ꯇꯝꯃꯝꯗꯕꯩꯔꯥ ꯀꯩꯅꯣ, ꯑꯗꯨꯝ ꯉꯝꯗꯗꯅ ꯇꯣꯛꯈ꯭ꯔꯦ꯫ ꯍꯥꯏꯕꯗꯤ ꯀꯨꯝꯗꯤ ꯌꯥꯝ ꯀꯨꯝꯅꯤꯡꯕ, ꯑꯁ, ꯌꯥꯝꯕꯨꯡ ꯀꯥꯏꯀꯨꯅ ꯇꯧꯔꯤꯁꯦ ꯑꯩꯁꯨ ꯑꯃꯨꯛꯇꯪ ꯇꯧꯔꯗꯤꯀꯣ ꯀꯥꯏꯅ ꯌꯥꯝ ꯈꯜꯂꯦꯕꯀꯣ꯫ ꯍꯣꯏ, ꯍꯣꯏ꯫ ꯑꯗꯨꯝꯗꯤ ꯀꯨꯝꯈꯤꯗ꯭ꯔꯦ꯫ ꯃꯇꯥꯡ ꯆꯥꯈꯤꯗꯕ ꯍꯥꯏꯇꯥꯔꯦꯀꯣ꯫ ꯍꯣꯏ꯫ ꯍꯧꯖꯤꯛꯅ ꯑꯃꯨꯛ ꯑꯉꯥꯡ ꯉꯥꯛꯇꯒꯤ ꯖꯦꯅꯦꯔꯦꯁꯟ ꯑꯃꯨꯛ ꯑꯣꯏꯈ꯭ꯔꯦꯗꯅꯀꯣ꯫ ꯑꯗꯨꯒꯤꯁꯨ ꯍꯣꯏ, ꯄꯥꯝꯖꯕ ꯑꯁꯤꯁꯨ ꯑꯩꯈꯣꯏꯒꯤ ꯂꯥꯏꯅ ꯇꯝꯃꯝꯃꯒꯗꯤ, ꯃꯥꯅꯦ, ꯃꯥꯅꯦ꯫ ꯁꯨꯃꯥꯡ ꯂꯤꯂꯥ ꯄꯥꯝꯖꯕꯗꯒꯤ ꯂꯥꯏꯅ ꯇꯝꯃꯝꯗꯅ ꯁꯨꯃꯥꯡ ꯂꯤꯂꯥ ꯌꯥꯎꯕꯤꯔꯤꯅꯦꯀꯣ꯫ ꯍꯣꯏ, ꯑꯥꯔꯠꯀꯤ ꯐꯤꯜ ꯑꯃꯗꯗꯤ ꯑꯩ ꯍꯧꯖꯤꯛ ꯂꯩꯕ ꯐꯪꯉꯦꯗꯅꯀꯣ꯫ ꯍꯣꯏ, ꯍꯣꯏ꯫ ꯑꯗꯨ ꯁꯤ ꯃꯉꯥꯏꯔꯦ꯫ ꯑꯗꯣ ꯍꯧꯖꯤꯛꯀꯤ ꯐ꯭ꯌꯨꯆꯔꯗꯗꯤꯅꯦ, ꯐ꯭ꯌꯨꯆꯔꯗ ꯑꯩꯈꯣꯏꯒꯤ ꯁꯨꯃꯥꯡ ꯂꯤꯂꯥꯁꯤ ꯑꯗꯨꯝ ꯀꯠꯇꯤ ꯀꯠꯊꯣꯛꯄꯤꯔꯤꯀꯣ, ꯑꯃꯔꯣꯝꯗ꯫ ꯑꯗꯨꯒ ꯑꯇꯩ ꯑꯇꯩ ꯄ꯭ꯂꯥꯅꯤꯡꯒꯗꯤ ꯂꯩꯕꯤꯕ꯭ꯔꯥ? ꯍꯥꯏꯕꯗꯤ ꯑꯩꯈꯣꯏꯒꯤ ꯍꯥꯏꯅꯕ ꯑꯃꯗꯤ ꯂꯩꯗꯅꯀꯣ, ꯍꯥꯏꯅꯕ ꯑꯃ ꯂꯩꯔꯗꯤ, ꯁꯨꯃꯥꯡ ꯂꯤꯂꯥ ꯍꯣꯏ ꯆꯠꯂꯤ ꯈꯨꯗꯤꯡꯒꯤ ꯅꯠꯇ꯭ꯔꯒ ꯑꯍꯟ ꯑꯣꯏꯔꯀꯥꯟꯗꯗꯤ ꯑꯃꯨꯛ ꯃꯁꯤ ꯇꯣꯏꯅ ꯑꯗꯨꯝ ꯀꯩꯅꯣ ꯇꯧꯕ ꯄꯣꯠ ꯅꯠꯇꯦ, ꯐꯤꯛꯁ ꯂꯩꯕ ꯄꯣꯠ ꯅꯠꯇꯦ ꯀꯥꯏꯅꯒ꯫ ꯑꯗꯨꯅ ꯑꯍꯟ ꯑꯣꯏꯔꯀꯥꯟꯗꯗꯤ ꯍꯣꯏ, ꯑꯩꯈꯣꯏ ꯅꯨꯄꯥꯕꯨꯗꯤ ꯈꯔ ꯐꯔꯦꯀꯣ ꯑꯃꯔꯣꯝꯗ, ꯃꯥꯅꯦ꯫ ꯅꯨꯄꯤ ꯁꯥꯕꯤꯒꯤꯗꯤ ꯑꯃꯨꯛꯁꯨ ꯀꯩꯅꯣ ꯑꯃꯨꯛ ꯂꯩꯗꯅꯀꯣ꯫ ꯑꯗꯨꯃꯥꯏꯅ ꯁꯤ ꯑꯩꯈꯣꯏ ꯃꯅꯤꯄꯨꯔꯗ ꯂꯩꯔꯤꯕ ꯍꯧꯖꯤꯛꯀꯤ ꯑꯥꯔꯇꯤꯁ ꯈꯨꯗꯤꯡꯃꯛ, ꯁꯨꯃꯥꯡ ꯂꯤꯂꯥꯒꯤꯕꯨ ꯑꯣꯏꯔꯣ, ꯐꯤꯂꯝꯒꯤꯕꯨ ꯑꯣꯏꯔꯣꯀꯣ, ꯍꯣꯏ꯫ ꯑꯁꯤꯗꯤ ꯑꯥꯔꯇꯤꯁ ꯑꯁꯤꯗꯤ ꯑꯩꯈꯣꯏ ꯃꯅꯤꯄꯨꯔꯗꯗꯤ ꯑꯗꯨꯝ ꯈꯔ ꯋꯥꯅ ꯍꯤꯡꯅꯕꯒꯤ ꯃꯑꯣꯡ ꯑꯃ ꯂꯩꯕꯅꯤꯅ, ꯃꯥꯅꯦ, ꯃꯥꯅꯦ꯫ ꯁꯤ ꯀꯔꯤ ꯑꯩꯈꯣꯏ ꯑꯇꯩ ꯑꯇꯩꯒꯤ ꯋꯥꯈꯜꯒꯗꯤ ꯐ꯭ꯌꯨꯆꯔꯗ ꯂꯣꯡꯅ ꯎꯕꯤꯕꯗ ꯈꯟꯕꯒꯗꯤ ꯂꯩꯕꯤꯗꯦꯀꯣ? ꯇꯥꯃꯣ ꯍꯥꯏꯁꯦ ꯑꯩꯒꯤ ꯂꯤꯂꯥ ꯅꯠꯇꯕ? ꯂꯤꯂꯥ ꯄꯔꯤꯡꯁꯦ ꯍꯥꯏꯕꯗꯤ ꯐꯤꯂꯝꯗ ꯆꯪꯅꯤꯡꯉꯒ ꯗꯤꯔꯦꯛꯇꯔ ꯑꯃ ꯑꯣꯏꯒꯦ, ꯅꯠꯇ꯭ꯔꯒ ꯄ꯭ꯔꯣꯗ꯭ꯌꯨꯁꯔ ꯑꯃ ꯑꯣꯏꯒꯦ, ꯅꯠꯇ꯭ꯔꯒ ꯁꯨꯃꯥꯡ ꯂꯤꯂꯥꯒꯤ ꯑꯣꯏꯅ ꯑꯩ ꯁꯨꯃꯥꯡ ꯂꯤꯂꯥꯒꯤ ꯄ꯭ꯔꯣꯗ꯭ꯌꯨꯁꯔ ꯑꯃ ꯑꯣꯏꯔꯛꯀꯅꯤ, ꯅꯠꯇ꯭ꯔꯒ ꯑꯩ ꯑꯥꯔꯇꯤꯁꯁꯤꯗ ꯁꯦꯅꯤꯌꯔ ꯑꯣꯏꯔꯒꯁꯨ ꯑꯩꯗꯤ ꯑꯥꯔꯇꯤꯁ ꯑꯃ ꯑꯣꯏꯅ ꯑꯗꯨꯝ ꯄꯨꯟꯁꯤꯒꯤ ꯂꯩꯖꯔꯅꯤ ꯀꯥꯏꯅ ꯀꯔꯝꯕ ꯀꯩꯅꯣꯒꯤ, ꯀꯂꯥꯒꯗꯤ ꯑꯗꯨꯝ ꯄꯥꯝꯖꯕꯅꯤ, ꯀꯂꯥꯒꯗꯤ ꯃꯔꯤ ꯑꯃ ꯂꯩꯕꯅꯤꯅ꯫ ꯍꯣꯏ, ꯍꯣꯏ꯫ ꯅꯠꯇ꯭ꯔꯒꯅ ꯑꯃꯨꯛ ꯏꯁꯩ ꯍꯩꯕꯅꯤꯅ ꯑꯃꯨꯛ ꯏꯁꯩꯁꯤꯗ ꯑꯃꯨꯛ ꯆꯪꯉꯒ ꯃꯇꯝ ꯈꯔ ꯏꯁꯩ ꯑꯃꯨꯛ ꯁꯛꯈꯤꯅꯤ ꯀꯥꯏꯅꯒ ꯑꯗꯨꯝꯕꯒꯤ ꯋꯥꯈꯜꯁꯦ ꯃꯅꯥꯡ ꯃꯄꯥꯡ ꯃꯄꯥꯡ ꯈꯟꯕꯒ ꯂꯩꯕꯤꯕ꯭ꯔꯥ? ꯅꯠꯇ꯭ꯔꯒ ꯑꯩ ꯁꯨꯃꯥꯡ ꯂꯤꯂꯥ ꯉꯝꯃꯤꯈꯣꯏ ꯑꯩ ꯁꯨꯃꯥꯡ ꯂꯤꯂꯥꯁꯤꯗ ꯑꯗꯨꯝ ꯂꯩꯖꯔꯅꯤ ꯀꯥꯏꯅꯒ ꯑꯗꯨꯝ? ꯍꯣꯏ꯫ ꯑꯧ, ꯍꯣꯏ, ꯑꯗꯨꯃꯥꯏꯅ ꯑꯩꯅ ꯂꯤꯂꯥꯁꯤꯗ ꯄꯥꯝꯖꯔꯨꯔꯕꯅꯤꯅ ꯚꯥꯕꯣꯛꯅ ꯅꯨꯡꯁꯤꯕꯤꯔꯤꯒꯦ ꯑꯗꯨꯝ ꯂꯤꯂꯥꯁꯤ ꯇꯧꯖꯈꯤꯒꯅꯤ꯫ ꯑꯩꯒꯤ ꯃꯇꯥꯡ ꯃꯇꯥꯡꯒꯤ ꯃꯇꯨꯡ ꯏꯟꯅ, ꯆꯍꯤ ꯃꯇꯨꯡ ꯏꯟꯅ ꯑꯍꯜ ꯁꯥꯔꯛꯄꯒꯤ ꯇꯥꯏꯃꯤꯡ ꯌꯧꯔꯛꯑꯁꯨ ꯚꯥꯕꯣꯛꯅꯕꯨ ꯅꯨꯡꯁꯤꯕꯤꯔꯗꯤ ꯑꯗꯨꯁꯨ ꯑꯗꯨꯝ ꯂꯤꯂꯥꯒꯤꯁꯤꯗ ꯑꯩ ꯑꯗꯨꯝ ꯂꯩꯖꯒꯦꯅ ꯑꯩ ꯍꯧꯖꯤꯛ ꯐꯥꯎꯒꯤꯗꯤ ꯑꯗꯨꯃꯥꯏꯅ ꯈꯟꯖꯔꯤ꯫ ꯑꯗꯣ ꯍꯧꯖꯤꯛ ꯐꯥꯎꯗ ꯑꯩꯈꯣꯏꯒꯤ ꯄꯤꯖꯥꯁꯨ ꯂꯩꯈ꯭ꯔꯦꯀꯣ꯫ ꯍꯣꯏ꯫ ꯄꯤꯁꯃꯦꯀꯔꯒꯤ ꯑꯌꯥꯝꯕ ꯑꯗꯨꯝ ꯂꯣꯏꯅꯃꯛ ꯅꯨꯡꯉꯥꯏꯕ ꯉꯥꯛꯇꯅꯤꯀꯣ꯫ ꯑꯗꯣ ꯀꯦꯔꯦꯛꯇꯔꯁꯦ ꯉꯁꯥꯏꯒꯤ ꯗꯣꯛꯇꯔꯒꯨꯝꯕꯒꯤ ꯑꯌꯥꯝꯕ ꯄꯤꯕꯁꯦ, ꯁꯤꯅ ꯅꯨꯡꯉꯥꯏꯖꯕ ꯅꯠꯇ꯭ꯔꯒ ꯑꯇꯣꯞꯄ ꯀꯦꯔꯦꯛꯇꯔꯁꯨ ꯑꯗꯨꯝ ꯄꯥꯝꯕꯤꯕ꯭ꯔꯥ? ꯍꯥꯏꯕꯗꯤ ꯚꯤꯂꯦꯟꯒꯨꯝꯕꯒꯤꯁꯤ ꯏꯁꯥꯗꯤ ꯇꯅꯥꯟ ꯇꯅꯥꯟꯕ ꯁꯛ ꯐꯖꯕ ꯃꯤꯑꯣꯏ ꯑꯃꯅꯤꯅ, ꯍꯦꯟꯁꯝꯅꯤꯅ, ꯃꯁꯤ ꯚꯤꯂꯦꯟ ꯁꯥꯕꯗꯨꯁꯨ ꯄꯛꯆꯅꯤ ꯀꯥꯏꯅ ꯈꯟꯕ꯭ꯔꯥ, ꯅꯠꯇ꯭ꯔꯒ ꯁꯥꯒꯦ ꯀꯥꯏꯅꯗꯤ ꯈꯟꯕꯤꯗꯕ꯭ꯔꯣ? ꯀꯩꯒꯤꯅꯣꯗ ꯚꯥꯕꯣꯛꯅ ꯌꯥꯔꯣꯏ ꯀꯥꯏꯅꯁꯨ ꯈꯟꯕꯤꯕ꯭ꯔꯣ? ꯑꯩꯗꯤ ꯑꯗꯨꯝ ꯗꯣꯛꯇꯔꯒꯤ ꯀꯩꯅꯣꯗꯨꯗ ꯑꯗꯨꯝ ꯂꯩꯔꯝꯅꯤ ꯀꯥꯏꯅꯒ꯫ ꯅꯠꯇꯦ꯫ ꯀꯦꯔꯦꯛꯇꯔꯒ ꯑꯇꯣꯞꯄ ꯌꯦꯡꯅꯤꯡꯕ, ꯑꯗꯩ ꯀꯨꯝꯕꯤꯕꯗꯤ ꯌꯥꯎꯕꯤꯕ꯭ꯔꯥ ꯀꯃꯥꯏꯅ? ꯑꯇꯣꯞꯄ ꯚꯤꯂꯦꯟ ꯍꯥꯏꯁꯦ ꯑꯗꯨꯝ ꯔꯥꯏꯇꯔꯅ ꯏꯔꯛꯄ ꯈꯨꯗꯤꯡꯃꯛ ꯑꯗꯨꯝ ꯑꯦꯗꯖꯁ ꯇꯧꯔꯒ ꯀꯨꯝꯅꯕ ꯑꯗꯨꯝ ꯍꯣꯠꯅꯩ꯫ ꯑꯗꯣ ꯚꯤꯂꯦꯟꯒꯨꯝꯕꯁꯦ ꯑꯩꯒꯤ ꯁꯛꯁꯤꯗ ꯚꯤꯂꯦꯟꯁꯤꯗꯤ ꯄꯥꯛꯅꯗꯤ ꯆꯥꯟꯅꯔꯣꯏꯅ ꯑꯩꯒꯤ ꯈꯟꯕ ꯃꯔꯨꯞ ꯃꯄꯥꯡꯁꯤꯡꯁꯨ ꯑꯗꯨꯝ ꯍꯥꯏꯕꯤꯌꯦꯕꯀꯣ꯫ ꯍꯣꯏ꯫ ꯈꯔ ꯂꯦꯝꯕ, ꯈꯔ ꯅꯣꯕꯜ ꯑꯣꯏꯕ ꯑꯗꯨꯒꯨꯝꯕ ꯑꯗꯨꯝ ꯀꯨꯝꯃꯣ ꯅꯪꯗꯤ ꯀꯥꯏꯅ꯫ ꯑꯗꯣ ꯍꯣꯏ꯫ ꯗꯣꯛꯇꯔꯁꯦ ꯑꯗꯨꯝ ꯅꯣꯕꯜ ꯑꯣꯏꯕ ꯄꯣꯠꯅꯤꯗꯅꯀꯣ꯫ ꯍꯣꯏ꯫ ꯗꯣꯛꯇꯔ ꯂꯩꯔꯦ, ꯑꯗꯣ ꯑꯗꯨꯝ ꯑꯌꯥꯝꯕ ꯔꯣꯜ ꯄꯤꯔꯛꯄꯈꯩꯗꯤ ꯑꯗꯨꯝ ꯀꯨꯝꯅꯕꯗꯤ ꯑꯗꯨꯝ ꯍꯣꯠꯅꯖꯩ ꯍꯥꯏꯇꯥꯔꯦ꯫ ꯍꯣꯏ꯫ ꯈꯔ ꯀꯣꯃꯤꯛ ꯆꯦꯟꯕ ꯑꯗꯨꯝ ꯀꯨꯝꯃꯤ꯫ ꯍꯣꯏ꯫ ꯍꯟꯗꯛ ꯊꯔꯣꯏ ꯑꯍꯥꯝꯕ ꯃꯍꯥꯎ ꯍꯥꯏꯔꯤꯁꯦ ꯁꯤ ꯐꯥꯔꯁ ꯇꯥꯈꯤꯕꯁꯦ ꯑꯩ ꯀꯣꯃꯤꯛꯀꯤ ꯈꯔ ꯑꯗꯨꯝ ꯆꯪꯉꯦꯕ꯫ ꯃꯆꯥ ꯈꯔ ꯌꯥꯎꯔꯤꯕ꯫ ꯍꯣꯏ꯫ ꯑꯗꯨꯃꯥꯏꯅ ꯑꯗꯨꯝ ꯃꯈꯜ ꯃꯈꯜ ꯑꯗꯨꯝ ꯂꯣꯏ ꯀꯨꯝꯃꯦ꯫ ꯑꯗꯣ ꯈꯔ ꯅꯣꯕꯜ ꯑꯣꯏꯕꯁꯤꯅꯗꯤ ꯑꯩꯉꯣꯟꯗ ꯈꯔ ꯁꯨꯠ ꯑꯣꯏꯕ ꯍꯥꯏꯇꯥꯔꯦ꯫ ꯍꯣꯏ, ꯍꯣꯏ꯫ ꯑꯗꯨꯒ ꯑꯗꯨꯝ ꯍꯧꯖꯤꯛꯀꯤ ꯉꯁꯥꯏ ꯀꯣ-ꯑꯦꯛꯇꯔ ꯍꯥꯏ ꯍꯪꯖꯈ꯭ꯔꯦꯅꯀꯣ꯫ ꯀꯣ-ꯑꯦꯛꯇꯔ ꯑꯗꯨꯝ ꯍꯧꯖꯤꯛ ꯀꯩꯅꯣ ꯅꯠꯇꯕꯤꯗ ꯍꯥꯏꯇꯥꯔꯦꯀꯣ, ꯑꯩꯈꯣꯏꯒꯤ ꯀꯩꯅꯣꯗꯁꯨ ꯍꯥꯏꯇꯥꯔꯦ, ꯃꯔꯨꯑꯣꯏꯅ ꯍꯥꯏꯇꯥꯔꯦ, ꯑꯩꯈꯣꯏꯒꯤ ꯂꯣꯏꯅꯃꯛꯇꯤ ꯅꯨꯡꯉꯥꯏꯗꯣꯏꯅꯤꯀꯣ꯫ ꯑꯩꯈꯣꯏ ꯀꯩꯅꯣ ꯃꯅꯨꯡꯗꯁꯨ, ꯍꯣꯏ꯫ ꯄꯤꯁꯃꯦꯀꯔꯒꯤ ꯃꯅꯨꯡꯁꯨ ꯂꯣꯏꯅꯃꯛꯇꯤ ꯅꯨꯡꯉꯥꯏꯗꯣꯏꯅꯤꯅ꯫ ꯑꯗꯨ ꯍꯦꯟꯅ ꯆꯥꯁꯤꯟꯅꯕ ꯂꯩꯗꯅꯀꯣ꯫ ꯃꯥꯏꯕꯣꯏ ꯌꯥꯎꯔꯤ, ꯑꯩꯈꯣꯏ ꯑꯇꯩ ꯑꯇꯩ ꯑꯩꯈꯣꯏ ꯀꯩꯅꯣ, ꯑꯔꯨꯟ ꯌꯥꯎꯔꯤꯀꯣ꯫ ꯍꯣꯏ꯫ ꯑꯗꯩ ꯅꯨꯄꯤ ꯁꯥꯕꯤꯗꯁꯨ, ꯅꯨꯄꯤ ꯁꯥꯕꯤ ꯑꯩꯈꯣꯏ ꯌꯥꯎꯕꯤꯔꯤꯕ ꯑꯍꯨꯝꯃꯛ ꯍꯣꯏ꯫ ꯇꯣꯉꯥꯟ ꯇꯣꯉꯥꯟꯅ ꯑꯗꯨꯝ ꯑꯦꯛꯇꯤꯡ ꯂꯣꯏ ꯇꯧꯕꯤꯔꯁꯨ ꯃꯥꯅꯦ, ꯎꯖꯔꯦꯕ꯫ ꯃꯥꯅꯦ꯫ ꯑꯗꯨꯝ ꯈꯦꯠꯅꯕ ꯂꯩꯇꯕ꯭ꯔꯥ, ꯅꯠꯇ꯭ꯔꯒ ꯄꯥꯁ ꯍꯦꯟꯅ ꯆꯥꯟꯅꯕ ꯈꯣꯠꯅꯕ ꯑꯗꯨ ꯊꯣꯏꯗꯣꯛꯄ? ꯑꯗꯨ ꯍꯥꯏꯔꯗꯤ ꯋꯥꯔꯧꯅꯔꯅꯤ꯫ ꯂꯣꯏꯅ ꯑꯗꯨꯝ ꯅꯨꯡꯉꯥꯏ ꯍꯥꯏ, ꯅꯨꯡꯉꯥꯏ, ꯅꯨꯡꯉꯥꯏ꯫ ꯂꯣꯏ ꯅꯨꯡꯉꯥꯏ, ꯑꯗꯨꯝ ꯂꯣꯏꯅ ꯑꯗꯨꯝ ꯄꯥꯁ ꯐꯪꯉꯤ꯫ ꯑꯗꯨꯝ ꯂꯣꯏꯅ ꯑꯩꯈꯣꯏ ꯐꯦꯃꯤꯂꯤ ꯑꯃ ꯑꯣꯏꯅ, ꯒ꯭ꯔꯨꯞ ꯑꯣꯏꯅ ꯑꯗꯨꯝ ꯂꯩꯔꯕꯅꯤꯅ, ꯑꯩꯒꯤ ꯑꯄꯥꯝꯕ, ꯃꯣꯏꯒꯤ ꯑꯄꯥꯝꯕ ꯂꯣꯏ ꯈꯪꯅꯔꯕꯅꯤꯅꯀꯣ, ꯍꯧꯖꯤꯛꯇꯤ ꯌꯥꯝ ꯅꯨꯡꯉꯥꯏꯔꯦ꯫ ꯑꯗꯨꯝ ꯂꯣꯏ ꯑꯩ ꯀꯣ-ꯑꯦꯛꯇꯔꯈꯩ ꯂꯣꯏ ꯅꯨꯡꯉꯥꯏ ꯍꯥꯏꯇꯥꯔꯦ, ꯑꯍꯜ ꯑꯉꯥꯡ ꯑꯩꯒꯤ ꯕꯦꯁ ꯂꯣꯏ ꯅꯨꯡꯉꯥꯏ ꯍꯥꯏꯇꯥꯔꯦ꯫ ꯑꯗꯣ ꯀꯨꯏꯅ, ꯑꯩꯈꯣꯏ ꯃꯇꯝ ꯀꯨꯏꯅ ꯍꯥꯏꯇꯥꯔꯦꯀꯣ, ꯃꯇꯝ ꯀꯨꯏꯅ ꯃꯌꯥꯝꯒꯤ ꯁꯦꯕꯥ ꯇꯧꯕ ꯑꯣꯏꯕꯤꯌꯨ꯫ ꯍꯣꯏ꯫ ꯑꯗꯨꯒ ꯄꯤꯁꯃꯦꯀꯔꯁꯤꯁꯨ ꯂꯦꯡꯗꯅ ꯑꯩꯈꯣꯏ ꯀꯝꯄꯦꯛ ꯑꯣꯏꯅ ꯑꯗꯨꯝ ꯍꯣꯏ꯫ ꯑꯩꯈꯣꯏꯅ ꯀꯥꯏꯍꯟꯅꯤꯡꯗꯕ꯫ ꯍꯣꯏ꯫ ꯑꯩꯈꯣꯏꯅ ꯍꯪꯖꯔꯤꯁꯦ ꯀꯩꯒꯤꯅꯣꯗ, ꯌꯦꯡꯖꯕꯗ ꯍꯥꯏꯇꯥꯔꯦꯀꯣ, ꯑꯁ, ꯃꯥꯅꯦ꯫ ꯃꯣꯏꯁꯤ ꯂꯣꯏ ꯄꯥꯁ ꯇꯥꯅꯩꯅꯦꯅ ꯈꯜꯂꯤꯅꯦ ꯑꯩꯈꯣꯏꯗꯤ꯫ ꯍꯣꯏ, ꯍꯣꯏ꯫ ꯑꯩꯈꯣꯏꯅ ꯃꯣꯏꯁꯤ ꯆꯥꯟꯅꯗꯕ꯭ꯔꯥ ꯀꯥꯏ ꯌꯦꯡꯖꯅꯤꯡꯉꯤꯅꯤꯀꯣ꯫ ꯍꯣꯏ, ꯍꯣꯏ꯫ ꯃꯣꯏꯁꯤ ꯂꯣꯏꯅꯃꯛ ꯄꯥꯁ ꯇꯥꯅꯖꯅꯤ, ꯀꯩꯅꯣ ꯑꯃ ꯑꯃ ꯄꯨꯠ ꯑꯃ ꯇꯧ ꯑꯃ ꯇꯧꯁꯨ ꯃꯣꯏ ꯌꯥꯝ ꯏꯌꯥꯗ ꯑꯗꯨꯝ ꯁꯨꯝ ꯇꯤꯝ ꯑꯃ ꯑꯣꯏꯅ ꯊꯣꯛꯂꯛꯏ ꯀꯥꯏꯅ ꯑꯩꯈꯣꯏꯅ ꯈꯟꯖꯕꯩꯅꯤ ꯍꯧꯖꯤꯛꯁꯦ꯫ ꯑꯗꯨꯅ ꯑꯗꯨ ꯑꯗꯨꯝ ꯑꯗꯨꯒꯤ ꯁ꯭ꯄꯤꯔꯤꯠꯇꯣ ꯑꯗꯨꯝ ꯏꯁꯣꯔꯅ ꯑꯗꯨꯝ ꯄꯤꯕꯤꯕ ꯑꯣꯏꯁꯅꯨ ꯍꯥꯏꯔꯒ ꯑꯩꯈꯣꯏ ꯃꯇꯥꯡ ꯑꯁꯤꯗ ꯑꯩꯈꯣꯏ ꯉꯁꯤ RK ꯑꯃꯨꯛꯀ ꯍꯟꯅ ꯊꯥꯒꯠꯆꯔꯤꯀꯣ꯫ ꯑꯗꯨ ꯑꯃꯨꯛꯀ ꯍꯟꯅ ꯎꯅꯁꯤ꯫ ꯚ꯭ꯌꯨꯋꯔꯁ, ꯑꯩꯈꯣꯏꯅ ꯍꯧꯖꯤꯛ ꯎꯅꯖꯔꯤꯕꯁꯤ RK, ꯃꯌꯥꯝꯅ RK ꯑꯗꯨꯝ ꯍꯥꯏꯕꯤꯔꯦ, ꯑꯩꯈꯣꯏꯁꯨ RK ꯑꯗꯨꯝ ꯍꯥꯏꯖꯔꯦ꯫ ꯑꯗꯨꯅ ꯊꯣꯏꯗꯣꯛ ꯍꯦꯟꯗꯣꯛꯅ ꯁꯨꯃꯥꯡ ꯂꯤꯂꯥꯗ ꯃꯥꯒꯤ ꯃꯐꯝ ꯑꯃ ꯀꯟꯕ ꯂꯩꯔꯕ ꯑꯗꯨꯒꯨꯝꯕ ꯌꯥꯝꯅ ꯃꯇꯤꯛ ꯆꯥꯔꯕ ꯍꯦꯟꯁꯝ ꯑꯥꯔꯇꯤꯁ ꯍꯥꯏꯖꯕ ꯇꯥꯔꯦ, ꯍꯦꯟꯁꯝ ꯃꯦꯟꯅꯤ꯫ ꯑꯩꯈꯣꯏ ꯗꯣꯛꯇꯔꯒꯨꯝꯕ, ꯑꯗꯨꯒ ꯌꯥꯝꯅ ꯃꯁꯥ ꯅꯥꯟꯕ ꯁꯥꯕꯗ ꯍꯦꯟꯅ ꯃꯌꯥꯝꯅ ꯃꯃꯤꯡ ꯈꯪꯕꯤꯔꯕ, ꯊꯥꯒꯠꯆꯩ꯫ ꯑꯗꯨꯅ ꯉꯁꯤꯒꯤ ꯑꯣꯏꯅꯗꯤ ꯇꯥꯏꯝꯁ ꯑꯣꯐ ꯃꯅꯤꯄꯨꯔꯅ ꯁꯟꯗꯣꯛꯆꯔꯤꯕ ꯀꯣꯐꯤ ꯋꯤꯠ ꯇꯥꯏꯝꯁ ꯑꯣꯐ ꯃꯅꯤꯄꯨꯔ ꯃꯇꯥꯡ ꯑꯁꯤꯗ ꯂꯣꯏꯁꯤꯟꯖꯔꯦ꯫ ꯀꯥꯏꯅꯅꯕ ꯊꯦꯡꯅꯖꯔꯤ, ꯄꯤꯅꯕꯤꯔꯁꯤ꯫ Thank you very much. Thank you.